Good morning, ꯇꯣꯝ ꯇꯤꯚꯤꯒꯤ The Morning Talk, Raising the Voice ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯀꯤꯁꯣꯔ ꯆꯟꯗ꯭ꯔ ꯋꯥꯡꯈꯦꯝꯆꯥꯅ ꯇꯔꯥꯝꯅ ꯑꯣꯛꯆꯔꯤ꯫ ꯊꯧꯔꯝꯁꯤꯒꯤ ꯍꯧꯗꯣꯛꯆꯕ ꯑꯣꯏꯅ ꯉꯁꯤ ꯃꯅꯤꯄꯨꯔꯗ ꯐꯣꯡꯂꯤꯕ ꯄꯥꯎ-ꯆꯦꯁꯤꯡꯗ ꯀꯔꯤ ꯀꯔꯝꯕ ꯄꯥꯎꯅ ꯑꯍꯥꯟꯕ ꯂꯃꯥꯏꯗ ꯃꯔꯨꯑꯣꯏꯕ ꯄꯥꯎ ꯑꯣꯏꯅ ꯐꯣꯡꯅꯔꯤꯕꯒꯦ ꯍꯥꯏꯕꯗꯨ ꯑꯍꯥꯟꯕ ꯑꯣꯏꯅ ꯃꯤꯠꯌꯦꯡ ꯇꯥꯃꯤꯟꯅꯁꯤ꯫ ꯑꯍꯥꯟꯕꯗ ꯂꯝꯖꯤꯡꯕ ꯇꯥꯏꯝꯁ, ꯑꯣꯚꯔꯗ꯭ꯔꯥꯐ ꯂꯥꯛꯁꯤꯟꯅꯕ ꯑꯍꯦꯟꯕ ꯁꯦꯟꯊꯪ ꯄꯤꯕꯤꯅꯕ ꯁꯤꯑꯦꯝꯅ ꯄꯤꯑꯦꯝ ꯑꯃꯁꯨꯡ ꯐꯥꯏꯅꯥꯟꯁ ꯃꯤꯅꯤꯁꯇꯔꯒꯤ ꯄꯨꯛꯅꯤꯡ ꯆꯤꯡꯁꯤꯟꯈ꯭ꯔꯦ ꯍꯥꯏꯕ ꯑꯗꯨꯒꯨꯝꯕ ꯍꯦꯗꯂꯥꯏꯟꯁ꯫ ꯑꯗꯨꯒ ꯑꯇꯣꯞꯄ ꯄꯥꯎ ꯑꯃꯗꯅ ꯂꯩꯕꯥꯛꯀꯤ ꯂꯨꯔꯕ ꯇꯥꯟꯐꯝꯁꯤꯗ ꯁꯤꯑꯦꯝ ꯁꯤꯟꯕꯒꯤ ꯋꯥꯐꯝ ꯂꯩꯇꯦ ꯍꯥꯏꯕ ꯑꯗꯨꯒꯨꯝꯕ ꯕꯤꯖꯦꯄꯤꯒꯤ ꯑꯦꯝꯑꯦꯜꯑꯦ ꯑꯦꯁ ꯔꯥꯖꯦꯟꯒꯤ ꯋꯥꯐꯝ ꯂꯝꯖꯤꯡꯕ ꯇꯥꯏꯝꯁꯇ ꯃꯔꯨꯑꯣꯏꯕ ꯄꯥꯎ ꯑꯣꯏꯅ ꯐꯣꯡꯅꯔꯤ꯫ ꯑꯇꯣꯞ ꯑꯇꯣꯞꯄ ꯄꯥꯎꯆꯦꯁꯤꯡꯗꯁꯨ ꯉꯁꯤꯒꯤ ꯄꯥꯎꯁꯤꯡꯁꯤ, ꯃꯔꯨꯑꯣꯏꯅ ꯑꯩꯈꯣꯏꯒꯤ ꯄꯣꯂꯤꯇꯤꯀꯦꯜꯒꯤ ꯄꯥꯎꯁꯤꯡꯁꯤꯅ ꯍꯦꯗꯂꯥꯏꯟꯁ ꯑꯣꯏꯅ ꯃꯃꯥꯡꯗ ꯐ꯭ꯔꯟꯠ ꯄꯦꯖꯇ ꯐꯣꯡꯅꯕ ꯉꯥꯛꯇꯅꯤ꯫ ꯑꯗꯨꯅ ꯏꯃꯥꯟ ꯃꯥꯟ ꯃꯥꯟꯅꯕ ꯉꯥꯛꯇꯅꯤ꯫ ꯕꯠ ꯁꯉꯥꯏ ꯑꯦꯛꯁꯄ꯭ꯔꯦꯁꯇ ꯀꯥꯡꯕꯨ ꯀꯥꯡꯕꯨ ꯅꯥꯏꯅꯔꯤ, ꯉꯥꯡꯂꯤꯕꯁꯤꯡ ꯃꯥꯟꯅꯕꯁꯨ ꯃꯥꯟꯅꯗꯕꯁꯨ ꯌꯥꯎꯔꯤ ꯍꯥꯏꯕ ꯌꯥꯝꯅ ꯑꯆꯧꯕ ꯀꯦꯞꯁꯟ ꯑꯃꯒ ꯂꯣꯏꯅꯅ ꯁꯕ ꯀꯦꯞꯁꯟ, ꯁꯕ ꯑꯩꯈꯣꯏꯒꯤ ꯍꯦꯗꯤꯡꯁꯤꯡ ꯄꯤꯔꯒ ꯌꯥꯎꯔꯤ꯫ ꯂꯤꯗꯔꯁꯤꯞꯀꯤ ꯃꯇꯥꯡꯗ ꯄꯦꯟꯅꯗꯕ ꯁꯤꯑꯦꯝ ꯁꯤꯟꯕꯒꯤ ꯋꯥꯐꯝ ꯂꯩꯇꯦ꯫ ꯆꯤꯐ ꯃꯤꯅꯤꯁꯇꯔꯗ ꯄ꯭ꯔꯥꯏꯝ ꯃꯤꯅꯤꯁꯇꯔꯅ ꯊꯥꯖꯕ ꯄꯤꯈꯤꯕ ꯂꯩꯇꯦ꯫ ꯁꯤꯑꯦꯝꯅ ꯄ꯭ꯔꯥꯏꯝ ꯃꯤꯅꯤꯁꯇꯔ ꯑꯃꯗꯤ ꯐꯥꯏꯅꯥꯟꯁ ꯃꯤꯅꯤꯁꯇꯔ ꯎꯅꯈ꯭ꯔꯦ ꯍꯥꯏꯕꯅꯆꯤꯡꯕ ꯑꯩꯈꯣꯏꯒꯤ ꯁꯕ ꯍꯦꯗꯤꯡ ꯃꯈꯥꯗ ꯐꯣꯡꯂꯤ ꯁꯉꯥꯏ ꯑꯦꯛꯁꯄ꯭ꯔꯦꯁꯇ꯫ ꯃꯊꯪꯗ ꯄꯣꯛꯅꯐꯝꯗꯁꯨ ꯃꯥꯟꯅꯔꯞ ꯇꯧꯕ ꯄꯥꯎ ꯑꯣꯏꯅ ꯑꯗꯨꯝ ꯐꯣꯡꯅꯔꯤ꯫ ꯁꯤꯑꯦꯝꯅ ꯄ꯭ꯔꯥꯏꯝ ꯃꯤꯅꯤꯁꯇꯔꯒ ꯎꯅꯗꯨꯅ ꯁꯦꯜ ꯊꯨꯝꯒꯤ ꯋꯥꯔꯤ ꯁꯥꯟꯅꯈ꯭ꯔꯦ꯫ ꯑꯣꯚꯔꯑꯣꯜ ꯁꯤꯂꯤꯡꯒꯤ ꯃꯊꯛꯇ ꯑꯦꯗꯤꯁꯅꯦꯜ ꯑꯩꯈꯣꯏꯒꯤ ꯕꯣꯔꯣꯋꯤꯡ ꯌꯥꯍꯟꯕꯤꯅꯕ ꯇꯛꯁꯤꯟꯈ꯭ꯔꯦ ꯍꯥꯏꯕ ꯑꯩꯈꯣꯏꯒꯤ ꯄꯣꯛꯅꯐꯝꯒꯤ ꯀꯦꯞꯁꯟ ꯄꯤꯗꯨꯅ ꯌꯥꯎꯔꯤ꯫ ꯑꯗꯨꯒ ꯑꯇꯣꯞꯄ ꯄꯥꯎ ꯑꯃꯗꯅ ꯅꯥꯛꯄꯥꯛ ꯇꯥꯟꯅꯕꯒꯤ ꯃꯑꯣꯡ ꯃꯌꯦꯛ ꯁꯦꯡꯂꯛꯂꯤ ꯍꯥꯏꯗꯅ ꯍꯧꯖꯤꯛ ꯐꯥꯎꯕ ꯂꯩꯔꯤꯕ ꯀ꯭ꯔꯥꯏꯁꯤꯁꯁꯤꯒꯤ ꯑꯣꯏꯔꯤꯕ ꯐꯤꯕꯝꯁꯤꯒꯤ ꯃꯇꯥꯡꯗ ꯌꯥꯝ ꯁꯦꯡꯅ ꯄꯣꯛꯅꯐꯝꯗ ꯐꯣꯡꯂꯤ꯫ ꯃꯊꯪꯗ ꯁꯅꯥ ꯂꯩꯕꯥꯛꯇ, ꯍꯥꯏꯖꯈꯤꯕꯗꯨꯅꯤ, ꯑꯩꯈꯣꯏꯒꯤ ꯃꯥꯟꯅꯔꯞ ꯇꯧꯕ ꯄꯥꯎ ꯉꯥꯛꯇꯅꯤ꯫ ꯁꯤꯑꯦꯝꯅ ꯄꯤꯑꯦꯝ ꯑꯃꯁꯨꯡ ꯐꯥꯏꯅꯥꯟꯁ ꯃꯤꯅꯤꯁꯇꯔ ꯁꯦꯜ ꯄꯨꯕ ꯌꯥꯍꯟꯕꯤꯅꯕ ꯍꯥꯏꯖꯈ꯭ꯔꯦ ꯍꯥꯏꯕꯗꯨꯒꯤ ꯁꯅꯥ ꯂꯩꯕꯥꯛꯀꯤ ꯑꯩꯈꯣꯏꯒꯤ ꯐ꯭ꯔꯟꯠ ꯄꯦꯖꯇ ꯌꯥꯎꯔꯤ꯫ ꯑꯇꯣꯞꯄ ꯄꯥꯎ ꯑꯃꯗꯅ ꯆꯤꯐ ꯃꯤꯅꯤꯁꯇꯔ ꯁꯤꯟꯕꯒꯤ ꯂꯥꯜꯍꯧ ꯃꯥꯏ ꯄꯥꯛꯀꯅꯤ ꯍꯥꯏꯕ ꯑꯗꯨꯒꯨꯝꯕ ꯔꯦꯕꯦꯜ ꯑꯩꯈꯣꯏꯒꯤ ꯑꯦꯝꯑꯦꯜꯑꯦꯁꯤꯡꯒꯤ ꯋꯥꯐꯝ ꯑꯣꯏꯒꯅꯦꯅ ꯈꯟꯖꯩ꯫ ꯑꯗꯨꯒ ꯔꯥꯙꯦꯁ꯭ꯌꯥꯝ ꯁꯤꯑꯦꯝ ꯁꯤꯟꯕꯒꯤ ꯋꯥꯐꯝ ꯄꯥꯎꯆꯦ ꯑꯃꯁꯨꯡ ꯁꯣꯁꯤꯌꯦꯜ ꯃꯤꯗꯤꯌꯥꯅ ꯄꯨꯊꯣꯛꯄꯅꯤ ꯍꯥꯏꯕ ꯑꯁꯤꯒꯨꯝꯕ ꯔꯥꯙꯦꯁ꯭ꯌꯥꯝꯒꯤ, ꯁ꯭ꯄꯣꯛꯁ ꯄꯔꯁꯟꯅꯤ ꯃꯅꯤꯄꯨꯔ ꯒꯚꯔꯟꯃꯦꯟꯠꯀꯤ, ꯃꯍꯥꯛꯀꯤ ꯋꯥꯐꯝ ꯁꯅꯥ ꯂꯩꯕꯥꯛꯅ ꯀꯣꯠ ꯇꯧꯗꯨꯅ ꯌꯥꯝ ꯐꯖꯅ ꯑꯍꯥꯟꯕ ꯂꯩꯃꯥꯏꯗ ꯐꯣꯡꯂꯤ꯫ ꯃꯊꯪꯗ ꯍꯨꯏꯌꯦꯟ ꯂꯥꯟꯄꯥꯎꯗꯁꯨ ꯆꯞ ꯃꯥꯟꯅꯕ ꯄꯥꯎꯗ BJP ꯃꯅꯨꯡꯗ ꯆꯥꯎꯅ ꯅꯥꯛꯄꯥꯛ ꯇꯥꯟꯅꯔꯦ, ꯂꯨꯆꯤꯡꯕꯁꯤꯡꯒꯤ ꯃꯔꯛꯇ ꯑꯃꯒ ꯑꯃꯒ ꯐꯣꯡꯅ ꯍꯨꯟꯅꯗ꯭ꯔꯕꯁꯨ ꯊꯥꯡ ꯁꯠꯅꯗꯦ ꯍꯥꯏꯕ ꯈꯛꯇꯃꯛ ꯃꯉꯥꯏꯔꯦ ꯍꯥꯏꯕ ꯁꯤꯒꯨꯝꯕ ꯌꯥꯝꯅ ꯏꯟꯇꯔꯦꯁꯇꯤꯡ ꯑꯣꯏꯕ, ꯁ꯭ꯇ꯭ꯔꯥꯏꯀꯤꯡ ꯑꯣꯏꯕ ꯑꯩꯈꯣꯏꯒꯤ ꯀꯦꯞꯁꯟ ꯑꯃꯒ ꯂꯣꯏꯅꯅ ꯄꯥꯎꯁꯤ ꯐꯣꯡꯂꯤ꯫ ꯑꯗꯨꯒ ꯑꯃꯔꯣꯝꯗꯅ ꯃꯤꯅꯤꯁꯇꯔ ꯔꯤꯁꯐꯜꯒꯤ ꯋꯥꯐꯝ CM ꯍꯜꯂꯛꯂꯕ ꯃꯇꯨꯡꯗ ꯈꯪꯂꯒꯅꯤ ꯍꯥꯏꯕ ꯑꯩꯈꯣꯏ ꯒꯚꯔꯟꯃꯦꯟꯠꯀꯤ ꯁ꯭ꯄꯣꯛꯁꯄꯔꯁꯟ ꯔꯥꯙꯦꯁ꯭ꯌꯥꯝꯒꯤ ꯋꯥꯐꯝꯁꯨ ꯀꯣꯠ ꯇꯧꯗꯨꯅ ꯍꯨꯏꯌꯦꯟ ꯂꯥꯟꯄꯥꯎꯗ ꯐꯣꯡꯉꯤ꯫ ꯑꯇꯣꯞꯄ ꯄꯥꯎ ꯑꯃꯗꯅ ꯂꯤꯗꯔ ꯁꯤꯟꯕꯒꯤ ꯋꯥꯐꯝ ꯂꯩꯇꯦ ꯍꯥꯏꯕ ꯑꯩꯈꯣꯏꯒꯤ MLA S ꯔꯥꯖꯦꯟꯒꯤ ꯋꯥꯐꯝꯁꯨ ꯉꯁꯤꯒꯤ ꯄꯥꯎꯆꯦꯁꯤꯡꯗ ꯑꯩꯈꯣꯏ ꯌꯥꯎꯅꯕꯒꯨꯝ ꯍꯨꯏꯌꯦꯟ ꯂꯥꯟꯄꯥꯎꯗꯁꯨ ꯍꯥꯏꯔꯤꯕ ꯄꯥꯎꯁꯤꯃꯛ ꯌꯥꯎꯔꯤ꯫ ꯃꯊꯪꯗ ꯅꯍꯥꯔꯣꯜꯒꯤ ꯊꯧꯗꯥꯡꯗ CMꯅ ꯑꯣꯚꯔꯗ꯭ꯔꯥꯐꯠ ꯀꯣꯛꯅꯅꯕ ꯁꯦꯟꯇ꯭ꯔꯦꯜ ꯇꯦꯛꯁ ꯁ꯭ꯇꯦꯠ ꯁꯤꯌꯔ ꯉꯟꯈꯠꯅ ꯊꯥꯗꯣꯛꯅꯕ ꯐꯥꯏꯅꯥꯟꯁ ꯃꯤꯅꯤꯁꯇꯔ ꯇꯛꯁꯤꯟꯈ꯭ꯔꯦ ꯍꯥꯏꯕ ꯋꯥꯐꯝ ꯑꯃꯨꯛ ꯑꯩꯈꯣꯏꯒꯤ ꯐ꯭ꯔꯟꯠ ꯄꯦꯖꯇ ꯌꯥꯎꯔꯤ꯫ ꯑꯗꯨꯒ ꯈꯔ ꯇꯣꯉꯥꯟꯕ ꯄꯥꯎ ꯑꯃꯗ ꯑꯩꯈꯣꯏꯒꯤ ꯅꯍꯥꯔꯣꯜꯒꯤ ꯊꯧꯗꯥꯡꯗ ꯌꯥꯎꯔꯤꯕꯁꯤ One Nation One Election policy ꯊꯝꯅꯕꯒꯤ ꯃꯇꯥꯡꯗ ꯖꯨꯟ 19ꯗ ꯑꯣꯜ ꯄꯣꯂꯤꯇꯤꯀꯦꯜ ꯄꯥꯔꯇꯤ ꯃꯤꯐꯝ ꯀꯧꯈ꯭ꯔꯦ ꯍꯥꯏꯕ ꯁꯤꯒꯨꯝꯕ ꯄꯥꯎ ꯑꯃꯁꯨ ꯅꯍꯥꯔꯣꯜꯒꯤ ꯊꯧꯗꯥꯡꯗ ꯃꯌꯦꯛ ꯁꯦꯡꯅ ꯌꯥꯎꯔꯤ꯫ ꯑꯗꯨꯒ ꯑꯔꯣꯏꯕꯗ ꯏꯆꯦꯜ ꯑꯦꯛꯁꯄ꯭ꯔꯦꯁꯇ ꯍꯥꯏꯐꯦꯠ ꯃꯥꯟꯅꯕ ꯄꯥꯎꯗ ꯐꯥꯏꯅꯥꯟꯁ ꯃꯤꯅꯤꯁꯇꯔꯒꯤ ꯃꯇꯨꯡ CMꯅ ꯄ꯭ꯔꯥꯏꯝ ꯃꯤꯅꯤꯁꯇꯔ ꯎꯅꯗꯨꯅ ꯆꯥꯎꯈꯠ ꯊꯧꯔꯥꯡꯒꯤ ꯃꯇꯥꯡꯗ ꯈꯟꯅꯈ꯭ꯔꯦ꯫ ꯃꯅꯤꯄꯨꯔꯗ ꯆꯤꯐ ꯃꯤꯅꯤꯁꯇꯔ ꯁꯤꯟꯗꯣꯛ ꯁꯤꯟꯖꯤꯟꯒꯤ ꯋꯥꯐꯝ ꯂꯩꯇꯦ꯫ ꯃꯣꯗꯦꯜ ꯀꯣꯗ ꯑꯣꯐ ꯀꯟꯗꯛ ꯂꯩꯈꯤꯕꯅ ꯁꯦꯟꯇꯔꯅ ꯁꯦꯜ ꯊꯥꯗꯣꯔꯛꯇꯕꯗꯒꯤ ꯑꯣꯚꯔꯗ꯭ꯔꯥꯐꯠ ꯇꯥꯕꯅꯤ, ꯀꯣꯛꯂꯒꯅꯤ ꯍꯥꯏꯕ ꯑꯩꯈꯣꯏ ꯒꯚꯔꯟꯃꯦꯟꯠꯀꯤ ꯁ꯭ꯄꯣꯛꯁꯄꯔꯁꯟ ꯔꯥꯙꯦꯁ꯭ꯌꯥꯝꯒꯤ ꯋꯥꯐꯝ ꯏꯆꯦꯜ ꯑꯦꯛꯁꯄ꯭ꯔꯦꯁꯅ ꯀꯣꯠ ꯇꯧꯗꯨꯅ ꯑꯍꯥꯟꯕ ꯂꯃꯥꯏꯗ ꯐꯣꯡꯂꯤ꯫ ꯃꯁꯤꯅꯤ ꯉꯁꯤꯒꯤ ꯃꯅꯤꯄꯨꯔꯗ ꯐꯣꯡꯂꯤꯕ ꯄꯥꯎꯆꯦꯁꯤꯡꯗ ꯑꯍꯥꯟꯕ ꯂꯃꯥꯏꯗ ꯀꯔꯤ ꯀꯔꯝꯕ ꯄꯥꯎꯅ ꯃꯔꯨꯑꯣꯏꯕ ꯄꯥꯎ ꯑꯣꯏꯅ ꯐꯣꯡꯂꯤꯒꯦ ꯍꯥꯏꯕ ꯆꯥꯎꯔꯥꯛꯄ ꯑꯩꯈꯣꯏꯅ ꯊꯝꯖꯕꯅꯤ꯫ ꯑꯗꯨꯒ ꯍꯥꯏꯔꯤꯕ ꯑꯩꯈꯣꯏꯒꯤ ꯉꯁꯤꯒꯤ ꯄꯥꯎꯁꯤꯡꯁꯤꯒꯤ ꯃꯇꯥꯡꯗ ꯈꯟꯅ ꯅꯩꯅꯅꯕ ꯋꯥꯐꯝ ꯈꯔ ꯊꯝꯕꯤꯅꯅꯕ ꯑꯩꯈꯣꯏꯅ ꯉꯁꯤ ꯀꯧꯁꯤꯟꯖꯔꯤꯕ, ꯉꯁꯤ ꯂꯦꯡꯁꯤꯟꯗꯨꯅ ꯂꯩꯔꯤꯕ ꯒꯦꯁ ꯑꯁꯤ ꯑꯇꯩ ꯀꯅꯥ ꯅꯠꯇꯦ, ꯑꯥꯝꯖꯨꯒꯤ ꯍꯥꯟꯅꯒꯤ ꯄ꯭ꯔꯁꯤꯗꯦꯟꯠꯁꯨ ꯑꯣꯏꯕꯤꯔꯝꯕ ꯑꯗꯨꯒ ꯀꯪꯂꯩꯄꯥꯛꯀꯤ ꯃꯩꯔꯥꯒꯤ ꯑꯦꯗꯤꯇꯔ ꯑꯣꯏꯕꯤꯔꯤꯕ ꯑꯣꯖꯥ ꯋꯥꯡꯈꯦꯝꯆꯥ ꯁꯝꯖꯥꯏꯅꯤ꯫ ꯑꯣꯖꯥꯕꯨ ꯑꯩ ꯇꯔꯥꯝꯅ ꯑꯣꯛꯆꯔꯤ꯫ ꯊꯥꯒꯠꯆꯔꯤ, ꯀꯤꯁꯣꯔꯆꯥꯟꯕꯨ꯫ ꯑꯣꯖꯥ, ꯑꯩꯈꯣꯏꯒꯤ ꯂꯥꯛꯏꯕ ꯑꯩꯈꯣꯏꯒꯤ ꯅꯨꯃꯤꯠ ꯈꯔꯅꯤ ꯍꯥꯏꯇꯥꯔꯦ, ꯍꯞꯇꯥ ꯑꯃꯅꯤꯁꯤꯗ ꯂꯩꯔꯤꯕ ꯑꯩꯈꯣꯏꯒꯤ ꯒꯚꯔꯟꯃꯦꯟꯠ ꯀꯥꯏꯕ ꯀꯥꯏꯗꯕ, ꯒꯚꯔꯟꯃꯦꯟꯠꯀꯤ ꯆꯤꯐ ꯃꯤꯅꯤꯁꯇꯔ ꯁꯤꯟꯗꯣꯛꯄ ꯁꯤꯟꯗꯣꯛꯇꯕ, ꯄꯣꯂꯤꯇꯤꯀꯦꯜꯒꯤ ꯏꯁꯨ, ꯄꯣꯂꯤꯇꯤꯀꯦꯜꯒꯤ ꯀ꯭ꯔꯥꯏꯁꯤꯁ ꯑꯃ ꯂꯩꯔꯤꯉꯩ ꯃꯊꯛꯁꯤꯗ ꯑꯩꯈꯣꯏꯒꯤ ꯁꯦꯟ ꯊꯨꯝꯒꯤ ꯀ꯭ꯔꯥꯏꯁꯤꯁ ꯑꯃꯁꯨ ꯂꯥꯛꯄꯁꯤꯅ ꯑꯗꯨꯝ ꯑꯩꯈꯣꯏ ꯀꯩ ꯍꯥꯏꯅꯤ, ꯍꯧꯈꯤꯕ ꯅꯨꯃꯤꯠ ꯈꯔꯅꯤꯁꯤꯗ ꯑꯩꯈꯣꯏꯒꯤ ꯄꯥꯎꯆꯦꯁꯤꯡꯒꯤ ꯍꯦꯗꯂꯥꯏꯟꯁ ꯑꯣꯏꯅ ꯑꯗꯨꯝ ꯂꯥꯛꯏ ꯍꯥꯏꯇꯥꯔꯦ꯫ ꯑꯗꯨꯅ ꯑꯩ ꯋꯥꯍꯪꯁꯦ ꯅꯥꯀꯜ ꯑꯩꯈꯣꯏ ꯑꯅꯤ ꯊꯣꯛꯅ ꯍꯪꯖꯔꯒ, ꯄꯣꯂꯤꯇꯤꯀꯦꯜ ꯀ꯭ꯔꯥꯏꯁꯤꯁꯀꯤ ꯃꯇꯥꯡꯗ ꯑꯣꯖꯥꯒꯤ ꯑꯍꯥꯟꯕ ꯋꯥꯈꯜꯂꯣꯟ ꯑꯃꯇꯪ, ꯃꯣꯠ ꯑꯃꯇꯪ ꯈꯤꯇꯪ ꯐꯣꯡꯗꯣꯛꯄꯤꯒꯅꯤ꯫ ꯃꯁꯤ ꯀꯤꯁꯣꯔꯆꯥꯟ, ꯍꯧꯖꯤꯛꯀꯤ ꯑꯩꯈꯣꯏꯒꯤ ꯃꯅꯤꯄꯨꯔꯒꯤ ꯑꯣꯏꯔꯤꯕ ꯍꯧꯖꯤꯛ ꯑꯩꯈꯣꯏꯒꯤ BJP lead government, ꯑꯩꯈꯣꯏ ꯀꯣꯂꯤꯁꯟ ꯒꯚꯔꯟꯃꯦꯟꯠꯅꯤ꯫ ꯃꯁꯤ ꯑꯩꯈꯣꯏꯒꯤ ꯆꯨꯝꯁꯤꯟꯅꯕ ꯁꯔꯀꯥꯔ ꯑꯃꯅꯤ꯫ ꯁꯔꯀꯥꯔ ꯑꯁꯤ ꯑꯩꯈꯣꯏꯒꯤ ꯌꯥꯝ ꯋꯥꯅ ꯑꯩꯈꯣꯏꯒꯤ ꯁꯤ ꯁꯦꯝꯈꯤꯕꯅꯤ꯫ ꯇꯁꯦꯡꯅ ꯍꯟꯗꯛꯀꯤ ꯃꯃꯥꯡꯒꯤ ꯑꯦꯁꯦꯝꯕ꯭ꯂꯤ ꯏꯂꯦꯛꯁꯟꯗ ꯀꯪꯒ꯭ꯔꯦꯁꯅ ꯑꯩꯈꯣꯏ ꯁꯤ 28 ꯀꯥꯈꯤꯕꯅꯤ꯫ ꯑꯗꯨꯒ ꯀꯩꯅꯣꯁꯤꯅ ꯑꯩꯈꯣꯏꯒꯤ BJPꯅ ꯃꯣꯏꯒꯤ 21 ꯀꯥꯈꯤꯕꯅꯤ꯫ ꯃꯗꯨꯗꯒꯤ NPPꯗꯒꯤ ꯃꯔꯤ, NPFꯇꯒꯤ ꯃꯔꯤ, ꯑꯗꯒꯤ ꯑꯩꯈꯣꯏꯒꯤ ꯁꯤ ꯑꯩꯈꯣꯏꯒꯤ ꯏꯟꯗꯤꯄꯦꯟꯗꯦꯟ ꯑꯃ, ꯑꯗꯒꯤ LPGꯒꯤ ꯁ꯭ꯌꯥꯝ, ꯑꯗꯒꯤ ꯑꯩꯈꯣꯏ ꯇ꯭ꯔꯤꯅꯃꯨꯜ ꯀꯪꯒ꯭ꯔꯦꯁꯀꯤ ꯑꯩꯈꯣꯏꯒꯤ ꯔꯣꯕꯤꯟꯗ꯭ꯔꯣ, ꯑꯗꯒꯤ ꯑꯩꯈꯣꯏꯒꯤ ꯀꯪꯒ꯭ꯔꯦꯁꯀꯤ ꯆꯪꯉꯛꯄ ꯑꯩꯈꯣꯏ ꯁ꯭ꯌꯥꯝ ꯀꯨꯃꯥꯔ, ꯁꯨꯃꯥꯏꯅ ꯇꯧꯗꯅ ꯄꯨꯟꯅ MLA 33 ꯁꯤ ꯇꯧꯔꯀꯥꯟꯗ ꯑꯩꯈꯣꯏꯒꯤ ꯃꯁꯤ ꯑꯩꯈꯣꯏꯒꯤ ꯒꯚꯔꯟꯃꯦꯟꯁꯤ ꯁꯦꯝꯈꯤꯕꯅꯦꯕ꯫ ꯑꯗꯣ ꯒꯚꯔꯟꯃꯦꯟꯁꯦ ꯁꯦꯝꯈꯤꯕ ꯃꯇꯨꯡꯗ ꯑꯩꯈꯣꯏꯒꯤ ꯀꯪꯒ꯭ꯔꯦꯁꯀꯤ ꯆꯍꯤ 15ꯒꯤ ꯃꯥꯒꯤ ꯔꯤꯖꯤꯝ ꯁꯥꯁꯟꯗꯣ ꯃꯗꯨꯗꯒꯤ ꯁꯤ ꯁꯦꯝꯃꯛꯄ ꯃꯇꯝꯁꯤꯗ ꯌꯥꯝꯅ ꯆꯥꯎꯅ ꯃꯇꯦꯡ ꯄꯥꯡꯈꯤꯕ ꯃꯌꯥꯝꯁꯤꯡ ꯑꯁꯤ NPP ꯑꯃꯁꯨꯡ NPF ꯑꯇꯩ ꯃꯌꯥꯝꯁꯤꯡꯁꯤꯅꯤ꯫ ꯑꯗꯣ ꯁꯤ ꯀꯣꯂꯤꯁꯟ ꯒꯣꯔꯃꯦꯟꯁꯤ ꯆꯍꯤ 2 ꯃꯈꯥꯏꯁꯤ ꯑꯩꯈꯣꯏ ꯆꯠꯂꯛꯑꯦ꯫ ꯌꯥꯝꯅ ꯁꯤꯗ ꯑꯑꯣꯟꯕ, ꯃꯅꯤꯄꯨꯔꯒꯤ ꯑꯑꯣꯟꯕ, ꯁꯥꯁꯟꯗ ꯑꯑꯣꯟꯕ ꯃꯌꯥꯝ ꯂꯥꯛꯈꯤ꯫ ꯆꯤꯡꯇꯝ ꯑꯅꯤ ꯅꯨꯡꯁꯤꯅꯔꯛꯄꯒꯤ ꯇꯧꯕ, ꯑꯗꯒꯤ ꯑꯩꯈꯣꯏꯒꯤ ꯇꯣꯉꯥꯟ ꯇꯣꯉꯥꯟꯕ CMꯒꯤ ꯄ꯭ꯔꯣꯖꯦꯛ ꯄ꯭ꯔꯣꯒ꯭ꯔꯥꯝ ꯀꯌꯥ ꯍꯧꯗꯣꯛꯑꯀꯥꯟꯗ ꯈꯤꯇꯪꯗꯤ ꯑꯩꯈꯣꯏꯒꯤ ꯀꯩꯅꯣꯒꯤ ꯂꯣ ꯑꯦꯟ ꯑꯣꯔꯗꯔꯒꯤ ꯐꯤꯕꯝ ꯐꯒꯠꯂꯛꯈꯤꯕ, ꯑꯇꯩ ꯈꯔ ꯂꯥꯛꯈꯤꯕꯀꯣ꯫ ꯃꯁꯤ ꯃꯇꯥꯡꯁꯤꯗꯒꯤ ꯂꯥꯛꯄ ꯃꯇꯝꯁꯤꯗ ꯑꯩꯈꯣꯏꯒꯤ ꯁꯤꯗ ꯇꯁꯜ ꯑꯃ, ꯄꯣꯂꯤꯇꯤꯀꯦꯜ ꯀ꯭ꯔꯥꯏꯁꯤꯁ ꯑꯃ ꯊꯣꯛꯂꯛꯄꯁꯦ ꯑꯩꯈꯣꯏ ꯄꯥꯋꯔ ꯃꯣꯡꯒꯔ, ꯑꯩꯈꯣꯏꯒꯤ ꯇꯁꯦꯡꯅ ꯍꯥꯏꯔꯕꯗ ꯑꯩꯈꯣꯏꯒꯤ ꯐꯝ ꯃꯨꯟꯅꯕꯒꯤ, ꯐꯝ ꯃꯨꯟꯅꯕꯒꯤ ꯍꯥꯏꯗꯤ ꯁꯤꯅ ꯗꯤꯁꯤꯗꯦꯟ ꯒ꯭ꯔꯨꯞ ꯑꯃ ꯊꯣꯛꯏꯁꯦ ꯁꯦꯡꯉꯦ꯫ ꯑꯩꯈꯣꯏꯒꯤ ꯆꯤꯐ ꯃꯤꯅꯤꯁꯇꯔ ꯌꯥꯅꯤꯡꯗꯕ ꯀꯥꯡꯕꯨ ꯑꯃ ꯊꯣꯛꯑꯦ, ꯑꯗꯒꯤ ꯌꯥꯅꯤꯡꯕ ꯀꯥꯡꯕꯨ ꯑꯃ ꯊꯣꯛꯑꯦ꯫ ꯑꯅꯤꯁꯤꯒꯤ ꯃꯔꯛꯁꯤꯗ ꯑꯩꯈꯣꯏ BJPꯒꯤ ꯃꯔꯛꯁꯤꯗ ꯑꯩꯈꯣꯏ ꯁꯨꯃꯥꯏꯅ ꯄꯥꯋꯔ ꯃꯣꯡꯒꯔ ꯑꯣꯏꯔꯛꯄꯁꯤꯗꯤ ꯑꯩꯈꯣꯏ ꯁꯤꯗꯤ, ꯁꯤ ꯂꯥꯟꯁꯤꯅꯦꯕ꯫ ꯑꯗꯨꯅ ꯑꯩꯅ ꯍꯦꯛ ꯊꯝꯖꯅꯤꯡꯉꯤꯗꯤ, ꯀꯩꯅꯣ ꯑꯩꯈꯣꯏꯒꯤ ꯆꯥꯎꯈꯠꯄ ꯑꯩꯈꯣꯏꯒꯤ ꯂꯩꯕꯥꯛ ꯑꯃ, ꯁ꯭ꯇꯦꯠ ꯑꯃ ꯑꯣꯏꯔꯛꯄ ꯍꯥꯏꯕꯁꯤꯗꯤ ꯑꯩꯈꯣꯏꯒꯤ ꯁꯥꯁꯟꯒꯤ ꯃꯈꯥ ꯌꯥꯝ ꯄꯣꯜꯂꯤ꯫ ꯈꯨꯗꯝ ꯑꯣꯏꯅ ꯑꯩꯈꯣꯏꯒꯤ ꯐꯦꯃꯤꯂꯤ ꯑꯃ ꯃꯇꯝꯗ ꯃꯃꯥ ꯃꯄꯥ ꯑꯣꯏꯔꯕꯁꯤꯡꯁꯤꯅ ꯈꯠꯅ ꯆꯩꯅ ꯂꯥꯡꯗꯅ ꯏꯃꯨꯡꯗꯨꯒꯤ ꯁꯥꯁꯟ ꯂꯩꯇ꯭ꯔꯕ ꯃꯇꯝꯗ ꯃꯆꯥ ꯃꯁꯨ ꯑꯣꯏꯔꯕ ꯃꯌꯥꯝ ꯄꯨꯝꯅꯃꯛꯁꯦ ꯑꯦꯅꯤ ꯈꯨꯗꯤꯡꯃꯛꯇ ꯑꯩꯈꯣꯏ ꯂꯥꯏꯔꯤꯛ ꯇꯝꯕ ꯈꯪꯗꯦ, ꯑꯃ ꯂꯣꯏ ꯀꯥꯏꯔꯛꯇꯅ ꯆꯔꯥꯡꯅꯕ ꯑꯃ ꯑꯣꯏꯌꯦꯕꯀꯣ꯫ ꯑꯗꯣ ꯃꯅꯤꯄꯨꯔꯗ ꯌꯥꯝꯅ ꯍꯧꯖꯤꯛꯇꯤ ꯁꯤ ꯆꯥꯎꯈꯠꯄꯒꯤ ꯀꯩꯔꯥꯛꯇ ꯀꯥꯈꯠꯄ ꯍꯧꯔꯛꯇ ꯉꯥꯏꯔꯤꯕꯅꯤ꯫ ꯑꯦꯅꯤ ꯁꯦꯛꯇꯔ ꯈꯨꯗꯤꯡꯃꯛꯇ ꯁꯣꯠꯊꯗꯅ ꯂꯩꯔꯕ ꯉꯥꯛꯇꯅꯦꯕ꯫ ꯑꯗꯨꯅ ꯃꯁꯤꯗ ꯁꯤꯗ ꯑꯩꯈꯣꯏꯒꯤ ꯁꯥꯁꯟ ꯇꯧꯔꯤꯕ ꯑꯩꯈꯣꯏꯒꯤ ꯒꯚꯔꯟꯃꯦꯟꯁꯤꯗ ꯑꯩꯈꯣꯏ ꯆꯔꯥꯡꯅꯕ ꯑꯃ ꯁꯣꯛꯄ ꯁꯥꯁꯟ ꯑꯩꯈꯣꯏꯒꯤ ꯀꯩ ꯍꯥꯏꯅꯤ, ꯁꯥꯁꯟꯒꯤ ꯊꯕꯛꯁꯤꯗ ꯇꯨꯡꯗ ꯊꯝꯕ ꯀꯥꯟꯗ ꯑꯩꯒꯤ ꯄꯥꯋꯔ ꯃꯣꯡꯒꯔ, ꯁꯛꯇꯤ ꯄꯥꯏꯅꯕ ꯍꯣꯠꯅꯕꯁꯤꯅ ꯃꯥꯡꯗ ꯐꯥꯔꯁ ꯑꯣꯏꯅ ꯆꯪꯁꯤꯜꯂꯛꯄ ꯑꯣꯏꯕ ꯇꯥꯔꯒꯗꯤ ꯃꯣꯏꯅ ꯁꯥꯁꯟ ꯍꯥꯏꯕꯁꯤ ꯀꯔꯤꯅꯣ, ꯑꯩ ꯂꯣ ꯃꯦꯀꯔ ꯍꯥꯏꯕꯁꯤꯅ ꯀꯔꯤꯅꯣ, ꯑꯦꯁ ꯑꯦ ꯂꯦꯖꯤꯁꯂꯦꯆꯔ ꯍꯥꯏꯕꯁꯤ ꯀꯔꯤꯅꯣ ꯍꯥꯏꯕꯁꯤ ꯈꯪꯉꯛꯇꯕ ꯑꯃ ꯂꯥꯛꯑꯦꯕ꯫ ꯑꯗꯨꯅ ꯀꯃꯥꯏꯅ ꯇꯧꯗꯅ ꯑꯩꯈꯣꯏꯒꯤ ꯃꯤꯌꯥꯝꯅ, ꯃꯤꯌꯥꯝꯒꯤ ꯃꯤꯍꯨꯠꯅꯤ ꯍꯥꯏꯗꯅ ꯑꯩꯈꯣꯏ ꯏꯂꯦꯛꯁꯟꯒꯤ ꯃꯇꯝꯗ ꯄꯤꯄꯜ ꯃꯦꯟꯗꯦꯠ ꯄꯤꯔꯒ ꯈꯟꯈꯤꯕ ꯃꯤꯌꯥꯝꯁꯤꯡꯁꯤꯅ ꯃꯁꯥ ꯃꯁꯥꯒꯤꯗꯪ ꯊꯕꯛ ꯑꯣꯏꯅ ꯈꯜꯂꯛꯄ, ꯑꯩꯈꯣꯏꯒꯤ ꯂꯩꯕꯥꯛꯀꯤ ꯊꯕꯛ, ꯅꯦꯁꯟꯒꯤ ꯊꯕꯛꯁꯤ ꯇꯨꯡꯗ ꯊꯝꯃꯛꯄ ꯍꯥꯏꯕꯁꯦ, ꯃꯁꯤ ꯈ꯭ꯋꯥꯏꯗꯒꯤ ꯑꯩꯈꯣꯏꯅ ꯂꯥꯏꯕꯛ ꯊꯤꯕ ꯑꯃꯅꯤ꯫ ꯑꯗꯨꯕꯨ ꯍꯧꯖꯤꯛꯁꯤ ꯑꯩꯅ ꯍꯥꯏꯖꯕ, ꯑꯩꯅ ꯑꯩꯈꯣꯏ ꯇꯧꯖꯕ ꯃꯇꯝꯗꯗꯤ ꯃꯅꯤꯄꯨꯔꯒꯤ ꯍꯧꯖꯤꯛ ꯑꯣꯏꯔꯤꯕ ꯐꯤꯕꯝ, ꯁꯦꯟ ꯊꯨꯝꯒꯤ ꯐꯤꯕꯝꯁꯤ ꯐꯠꯇ꯭ꯔꯦ ꯍꯥꯏꯔꯦ꯫ ꯑꯣꯚꯔꯗ꯭ꯔꯥꯐ ꯇꯥꯔꯦ꯫ ꯑꯣꯚꯔꯗ꯭ꯔꯥꯐ ꯇꯥꯕꯁꯤ ꯑꯩꯈꯣꯏꯒꯤ ꯁꯦꯟ ꯁꯤꯖꯤꯟꯅꯕ ꯍꯩꯇꯕꯗꯒꯤꯅꯤ ꯍꯥꯏꯕ ꯆꯨꯝꯃꯕꯅꯤ꯫ ꯑꯣꯚꯔꯗ꯭ꯔꯥꯐ ꯇꯥꯕ ꯃꯇꯝꯗ ꯐꯥꯏꯅꯥꯟꯁ ꯃꯤꯅꯤꯁꯇꯔ ꯑꯣꯏꯔꯤꯕ ꯑꯩꯈꯣꯏ ꯗꯦꯄꯨꯇꯤ CM ꯑꯩꯈꯣꯏꯒꯤ Y Joykumar, ꯑꯗꯩ ꯆꯤꯐ ꯃꯤꯅꯤꯁꯇꯔ, ꯑꯩꯈꯣꯏꯒꯤ ꯑꯣꯅꯔꯦꯕꯜ ꯆꯤꯐ ꯃꯤꯅꯤꯁꯇꯔ ꯑꯩꯈꯣꯏꯒꯤ N Biren, ꯃꯕꯥꯏꯅꯤ ꯑꯁꯤ ꯑꯩꯈꯣꯏ ꯌꯨꯝ ꯄꯥꯟꯕꯗ ꯍꯥꯏꯔꯒꯗꯤ ꯑꯩꯈꯣꯏꯒꯤ ꯅꯨꯄꯤ ꯑꯃꯁꯨꯡ ꯅꯨꯄꯥ ꯑꯅꯤꯒꯤꯅꯦꯕ꯫ ꯌꯥꯝ ꯅꯛꯅꯅ ꯑꯩꯈꯣꯏꯒꯤ ꯀꯩꯗꯧꯔꯤ ꯈꯣꯠꯂꯤ, ꯑꯩꯒꯤ ꯀꯩꯅꯣꯗ ꯑꯩꯈꯣꯏꯒꯤ ꯑꯦꯀꯥꯎꯟ ꯀꯌꯥꯝ ꯂꯩꯔꯤꯕ, ꯄꯩꯁꯥ ꯀꯌꯥꯝ ꯑꯦꯛꯁꯄꯦꯟꯗꯤꯆꯔ ꯇꯧꯈ꯭ꯔꯕ, ꯑꯗꯩ ꯀꯥꯏꯗꯒꯤ ꯑꯩ ꯂꯥꯛꯀꯗꯕ ꯀꯩꯗꯧꯕꯁꯤ ꯇꯥꯏꯝ ꯇꯨ ꯇꯥꯏꯝ ꯃꯇꯝ ꯆꯥꯅ ꯑꯩꯈꯣꯏꯒꯤ ꯆꯦꯛ ꯇꯧꯔꯀꯥꯟꯗ ꯂꯩꯒꯗꯕꯅꯦꯕ꯫ ꯑꯗꯨ ꯁꯤꯒꯤ ꯃꯅꯨꯡꯁꯤꯗ ꯃꯈꯣꯏꯒꯤ ꯂꯨꯆꯤꯡꯕ ꯑꯅꯤꯁꯤꯒꯤ ꯃꯔꯛꯇꯒꯤꯁꯨ ꯑꯩꯈꯣꯏꯒꯤ ꯄꯥꯎ ꯐꯥꯎꯗꯣꯛꯅꯗꯕ ꯑꯃ ꯃꯥꯟꯕ꯫ ꯑꯗꯨꯅ ꯑꯩꯈꯣꯏꯒꯤ ꯑꯃꯅ ꯑꯃꯗ ꯑꯩꯈꯣꯏ ꯕ꯭ꯂꯦꯝ ꯇꯧꯅꯔꯀꯥꯟꯗ ꯄꯩꯁꯥꯁꯤ ꯑꯩꯈꯣꯏꯒꯤ ꯑꯣꯚꯔꯗ꯭ꯔꯥꯐ ꯇꯥꯕꯒꯤ ꯐꯤꯕꯝꯗ ꯂꯥꯛꯄ ꯍꯥꯏꯕꯒꯤ ꯃꯇꯥꯡꯁꯤꯗꯤ ꯑꯩꯈꯣꯏꯒꯤ ꯃꯅꯤꯄꯨꯔꯒꯤ ꯃꯌꯥꯝ ꯄꯨꯝꯅꯃꯛꯅ ꯌꯥꯝ ꯅꯨꯡꯉꯥꯏꯅꯗꯦꯕ꯫ ꯀꯃꯥꯏꯅ ꯇꯧꯒꯦ ꯍꯥꯏꯕꯗꯤ ꯁꯣꯠꯊꯔꯕ ꯂꯩꯕꯥꯛ ꯑꯁꯤꯒꯤꯗꯃꯛꯇ ꯑꯣꯏꯔꯒꯗꯤ ꯑꯩꯈꯣꯏꯁꯤ ꯑꯩꯈꯣꯏꯒꯤ ꯔꯤꯁꯣꯔꯁ ꯃꯣꯕꯤꯂꯥꯏꯖꯦꯁꯟ ꯂꯩꯕ ꯅꯠꯇꯦ, ꯑꯩꯈꯣꯏ ꯏꯟꯀꯝ ꯂꯥꯛꯅꯕ ꯂꯩꯕ ꯅꯠꯇꯦꯕꯀꯣ꯫ ꯇꯁꯦꯡꯅ ꯍꯥꯏꯔꯕꯗ ꯑꯩꯈꯣꯏꯒꯤ ꯃꯅꯤꯄꯨꯔꯗ ꯄꯥꯜꯂꯤꯁꯤꯗꯤ ꯁꯦꯟꯇꯔꯗꯒꯤ ꯑꯩꯈꯣꯏꯒꯤ ꯅꯤꯔꯀꯥꯟꯗ ꯁꯦꯟꯇꯔꯗ ꯊꯥꯗꯔꯛꯇꯕ ꯃꯇꯝ, ꯁꯦꯟ ꯄꯥꯏꯗꯕ ꯃꯇꯝꯗ ꯑꯩꯈꯣꯏꯁꯤ ꯍꯦꯛꯇ ꯃꯁꯥꯒꯤ ꯑꯩꯈꯣꯏ ꯔꯤꯁꯣꯔꯁ ꯂꯩꯖꯗꯕ ꯑꯗꯨꯝ ꯑꯃꯅꯦꯕꯀꯣ꯫ ꯑꯗꯨ ꯈꯜꯂꯒ ꯁꯦꯟ ꯊꯨꯝꯁꯤ ꯌꯥꯝ ꯐꯖꯅ ꯁꯤꯖꯤꯟꯅꯒꯗꯕꯅꯦꯕ꯫ ꯑꯗꯣ ꯍꯧꯖꯤꯛ ꯑꯣꯚꯔꯗ꯭ꯔꯥꯐ ꯇꯥꯔꯦ꯫ ꯑꯣꯚꯔꯗ꯭ꯔꯥꯐ ꯇꯥꯕꯗꯒꯤ ꯍꯧꯖꯤꯛ ꯊꯕꯛ ꯈꯨꯗꯤꯡꯃꯛ ꯁꯤꯒꯤ ꯁꯔꯀꯥꯔꯒꯤ ꯐꯝ ꯂꯧꯒꯗꯕ, ꯄꯣꯁ ꯀꯌꯥ ꯂꯧꯒꯗꯕ ꯃꯌꯥꯝ ꯊꯤꯡꯖꯤꯟꯈ꯭ꯔꯦ꯫ ꯑꯗꯨꯒꯤ ꯃꯇꯨꯡ ꯏꯟꯅ ꯁꯔꯀꯥꯔ, ꯆꯤꯐ ꯃꯤꯅꯤꯁꯇꯔ ꯑꯃꯁꯨꯡ ꯗꯤꯄꯨꯇꯤ ꯆꯤꯐ ꯃꯤꯅꯤꯁꯇꯔ ꯑꯅꯤꯒꯤ ꯃꯔꯛꯇ ꯑꯩꯈꯣꯏꯒꯤ ꯊꯤꯖꯤꯟꯅꯕ ꯑꯃꯒꯤ ꯆꯦꯛ ꯇꯧꯅꯕꯒꯤ ꯑꯃ ꯂꯥꯛꯑꯦ꯫ ꯑꯗꯨꯅ ꯑꯣꯚꯔꯗ꯭ꯔꯥꯐ ꯇꯥꯔꯤꯕ ꯐꯤꯕꯝꯁꯤꯡ ꯑꯗꯣ ꯀꯃꯥꯏꯅ ꯀꯥꯏꯗ ꯀꯥꯏꯗ ꯇꯥꯔꯤꯅꯣ ꯍꯥꯏꯔꯗꯤ ꯊꯤꯖꯤꯟꯅꯕꯒꯤꯗꯃꯛꯇ ꯑꯣꯏꯅ ꯑꯗꯨꯒꯤ ꯑꯩꯈꯣꯏꯒꯤ ꯀꯃꯤꯇꯤ ꯑꯃ ꯁꯦꯝꯅꯕ ꯍꯥꯏꯅ ꯑꯩꯈꯣꯏꯒꯤ ꯐꯥꯏꯅꯥꯟꯁꯀꯤ ꯁꯦꯀ꯭ꯔꯦꯇꯔꯤꯒ ꯇꯧꯔꯒ ꯃꯤ ꯑꯍꯨꯝ ꯁꯥꯕ ꯑꯃ ꯁꯦꯝꯈ꯭ꯔꯦ ꯍꯥꯏꯕ꯫ ꯍꯣꯏ, ꯑꯁꯤꯗ ꯂꯥꯛꯏꯕ ꯃꯌꯥꯝꯅ ꯍꯪꯅꯔꯤꯕ ꯋꯥ ꯑꯣꯏꯔꯒꯗꯤ ꯒꯚꯔꯟꯃꯦꯟꯠꯀꯤ ꯑꯦꯖ ꯑꯣꯅꯔꯦꯕꯜ ꯑꯩꯈꯣꯏꯒꯤ ꯗꯤꯄꯨꯇꯤ ꯆꯤꯐ ꯃꯤꯅꯤꯁꯇꯔꯒꯤ ꯃꯊꯛꯇ, ꯑꯇꯩ ꯃꯊꯛꯇ ꯑꯩꯈꯣꯏꯒꯤ ꯐꯥꯏꯅꯥꯟꯁꯀꯤ ꯑꯣꯏꯔꯤꯕ ꯁꯦꯀ꯭ꯔꯦꯇꯔꯤꯒꯤ ꯑꯩꯈꯣꯏꯒꯤ ꯂꯩꯔꯤꯕ ꯀꯃꯤꯁꯅꯔ ꯃꯣꯏ ꯑꯍꯨꯝ ꯁꯦꯝꯃꯤꯕ ꯑꯗꯨꯅ ꯀꯃꯥꯏꯅ ꯇꯧꯅ ꯊꯤꯖꯤꯟꯗꯣꯏꯅꯣ ꯁꯤꯅꯦꯕ꯫ ꯍꯥꯏꯗꯤ ꯑꯃꯗꯤ ꯄꯄꯦꯠ ꯑꯩꯈꯣꯏꯒꯤ ꯒꯚꯔꯟꯃꯦꯟꯠꯀꯤ ꯀꯩꯅꯣꯅꯤ, ꯃꯥꯒꯤ ꯑꯩꯈꯣꯏꯒꯤ ꯒꯚꯔꯟꯃꯦꯟꯠꯀꯤ ꯁꯥꯔꯚꯦꯟꯠꯅꯤ, ꯂꯩꯔꯤꯅꯤ, ꯑꯗꯨꯒ ꯑꯃꯗꯨꯅ ꯑꯣꯅꯔꯦꯕꯜ ꯑꯩꯈꯣꯏ ꯗꯤꯄꯨꯇꯤ ꯆꯤꯐ ꯃꯤꯅꯤꯁꯇꯔ ꯑꯇꯩꯗꯨꯅ ꯀꯃꯥꯏꯅ ꯇꯧꯗꯅ ꯏꯟꯀ꯭ꯋꯥꯔꯤ ꯇꯧꯔꯨꯁꯤꯅꯦꯕ꯫ ꯑꯗꯨꯅꯗꯤ ꯃꯁꯤ ꯁꯨꯡꯑꯣꯏ ꯑꯣꯏꯔꯣꯏ ꯁꯤꯅꯦꯕ꯫ ꯑꯗꯨꯅꯁꯨ CMꯅ ꯁ꯭ꯋꯥꯏꯒꯤ ꯃꯇꯥꯡꯗ ꯑꯩꯈꯣꯏ ꯌꯥꯝ ꯕ꯭ꯔꯣꯗꯂꯤ ꯃꯥꯏ ꯒꯠ ꯑꯃꯒ ꯂꯣꯏꯅꯅ ꯑꯩ ꯑꯆꯨꯝꯕ ꯄꯥꯝꯃꯤ, ꯑꯗꯨꯒ ꯐꯥꯏꯅꯥꯟꯁꯤꯌꯦꯜ ꯀ꯭ꯔꯥꯏꯁꯤꯁ ꯂꯩꯔꯤꯕ ꯃꯌꯥꯝꯁꯦ ꯐꯖꯅ ꯗꯤꯇꯦꯜ ꯈꯪꯗꯣꯛ ꯊꯤꯖꯤꯟꯒꯦ ꯍꯥꯏꯇꯥꯔꯒꯗꯤ, ꯑꯩꯅ ꯍꯥꯏꯕ ꯅꯠꯇꯦ, ꯃꯌꯥꯝꯅ ꯍꯥꯏꯔ ꯑꯈꯪ ꯑꯍꯩ ꯃꯌꯥꯝꯅ ꯍꯧꯖꯤꯛ ꯄꯤꯅꯔꯤꯗꯅ꯫ ꯍꯥꯏꯅꯔꯤꯁꯦ, ꯍꯣꯏ꯫ ꯑꯗꯨꯒꯤꯗꯃꯛꯇꯕꯨꯗꯤ ꯑꯣꯅꯔꯦꯕꯜ ꯆꯤꯐ ꯃꯤꯅꯤꯁꯇꯔ, ꯃꯁꯤ ꯑꯩꯈꯣꯏꯒꯤ ꯍꯥꯏ ꯀꯣꯔꯠ ꯑꯣꯐ ꯃꯅꯤꯄꯨꯔꯒꯤ ꯑꯩꯈꯣꯏ ꯔꯤꯇꯥꯌꯔ ꯑꯩꯈꯣꯏꯒꯤ ꯖꯁꯇꯤꯁ ꯀꯣ, ꯖꯖ ꯑꯃꯅ ꯑꯩꯈꯣꯏꯒꯤ ꯂꯤꯗ ꯇꯧꯕ ꯑꯗꯨꯒꯨꯝꯕ ꯃꯤꯑꯣꯏ ꯑꯍꯨꯝ ꯃꯔꯤ ꯁꯥꯕ ꯑꯃ ꯇꯧꯔꯒꯗꯤ ꯌꯥꯝ ꯕ꯭ꯔꯣꯗꯂꯤ ꯊꯤꯒꯠꯄ ꯌꯥꯅꯕꯒꯤ ꯑꯃ ꯁꯤꯜꯂꯣꯏꯗ, ꯅꯪꯁꯨ ꯌꯥꯝꯅ ꯇ꯭ꯔꯥꯟꯁꯄꯦꯔꯦꯟ ꯑꯣꯏ, ꯁꯦꯟ ꯊꯨꯝꯒꯤ ꯐꯤꯕꯝꯗ ꯁꯤꯖꯤꯟꯅꯕ ꯌꯥꯝ ꯄꯥꯝꯃꯤ ꯍꯥꯏꯕꯗꯨ ꯎꯠꯂꯒ ꯑꯃ ꯊꯤꯟꯕ ꯑꯣꯏꯔꯒꯗꯤ ꯀꯅꯥꯅ ꯀꯗꯥꯏꯗ ꯇꯧꯔꯤꯕꯅꯣ ꯍꯥꯏꯕ ꯈꯪꯕ ꯉꯝꯒꯅꯤ ꯁꯤꯅꯤ꯫ ꯑꯗꯨ ꯅꯠꯇꯅ ꯑꯩ ꯐꯦꯁ ꯁꯦꯚꯤꯡ ꯇꯧꯅꯕ ꯑꯩ ꯑꯆꯨꯝꯕ ꯄꯥꯝꯃꯤ, ꯑꯗꯨꯅꯗꯤ ꯀꯩꯅꯣ ꯍꯥꯏꯗꯤ ꯑꯁꯦꯡꯕꯅꯤ꯫ ꯁꯨꯃꯥꯏꯅ ꯑꯩꯈꯣꯏꯒꯤ ꯃꯈꯥꯗ ꯂꯩꯕ ꯑꯩꯈꯣꯏꯒꯤ ꯁꯦꯀ꯭ꯔꯦꯇꯔꯤ, ꯀꯃꯤꯁꯅꯔꯁꯤꯡꯅ ꯁꯦꯝꯕ ꯑꯃ ꯊꯤꯖꯤꯟꯅꯤ ꯍꯥꯏꯕꯗꯤ ꯑꯆꯨꯝꯕ ꯐꯪꯉꯣꯏ ꯁꯤꯅꯦꯕ꯫ ꯑꯗꯨꯅ ꯑꯗꯨꯃꯥꯏꯅ ꯇꯧꯔꯨꯕꯗꯒꯤ ꯑꯅꯤꯁꯤꯒꯤ ꯃꯔꯛꯇꯒꯤ ꯑꯩꯈꯣꯏꯒꯤ ꯃꯨꯛꯅꯕꯁꯦ ꯑꯃꯨꯛ ꯍꯦꯟꯅ ꯍꯦꯟꯒꯠꯂꯛꯑꯦꯕ꯫ ꯍꯦꯟꯒꯠꯂꯛꯄꯗꯒꯤ ꯍꯧꯖꯤꯛ ꯍꯧꯖꯤꯛ ꯃꯅꯤꯄꯨꯔ ꯄ꯭ꯔꯖꯥ ꯃꯤꯌꯥꯝꯅ ꯍꯥꯏꯅꯔꯤꯕꯁꯤꯗꯤ, ꯍꯣꯏ, ꯄꯋꯥꯔ ꯃꯨꯟꯅꯕ, ꯑꯗꯒꯤ ꯑꯃꯅ ꯑꯃꯨꯛ ꯏꯟꯊꯨꯅꯕ ꯇꯧꯅꯕ ꯍꯥꯏꯁꯤꯗꯤ ꯃꯍꯧꯁꯥꯒꯤ ꯒꯚꯔꯟꯃꯦꯟꯒꯤ ꯃꯇꯝꯗꯁꯨ ꯌꯥꯝ ꯇꯣꯏꯅ ꯇꯧꯈꯤꯕ ꯉꯥꯛꯇꯅꯤ꯫ ꯑꯗꯨꯅ ꯍꯧꯖꯤꯛ ꯑꯩꯅ ꯍꯥꯏꯖꯅꯤꯡꯕꯗꯤ, ꯍꯧꯖꯤꯛ ꯃꯅꯤꯄꯨꯔꯒꯤ ꯑꯣꯏꯔꯕ ꯃꯇꯝ ꯑꯁꯤꯗꯗꯤ ꯃꯌꯥꯝ ꯄꯨꯝꯅꯃꯛꯁꯦ ꯑꯩꯈꯣꯏꯒꯤ ꯂꯨꯆꯤꯡꯕ ꯁꯤꯟꯅꯕ, ꯑꯗꯒꯤ ꯑꯃ ꯁꯤꯟꯅꯕꯒꯤ ꯂꯥꯟ ꯇꯧꯕꯁꯤ ꯇꯣꯛꯄꯤꯔꯣ꯫ ꯃꯅꯤꯄꯨꯔ ꯍꯧꯖꯤꯛꯁꯤ ꯌꯥꯝꯅ ꯌꯥꯝꯅ ꯋꯥꯕ ꯃꯇꯝꯅꯤ꯫ ꯍꯧꯖꯤꯛ ꯆꯍꯤꯒꯤ ꯑꯣꯏꯅ ꯑꯩꯈꯣꯏꯒꯤ ꯃꯣꯟꯁꯨꯟꯁꯤ ꯌꯥꯝ ꯊꯦꯡꯅ ꯂꯥꯛꯄ, ꯍꯧꯖꯤꯛ ꯅꯣꯡ ꯇꯥꯗ꯭ꯔꯤ꯫ ꯑꯩ ꯉꯁꯤ ꯈꯔ ꯇꯥꯔꯛꯄꯒꯤ ꯋꯥꯗꯅꯤ꯫ ꯁꯤꯅ ꯂꯧꯁꯤꯡ ꯎꯕ ꯋꯥꯒꯤ ꯉꯝꯕꯒꯤ ꯋꯥꯗꯤ ꯍꯧꯖꯤꯛ ꯂꯩꯇ꯭ꯔꯤꯕ꯫ ꯑꯗꯨꯅ ꯃꯁꯤ ꯆꯥꯅꯕꯗꯁꯨ ꯃꯤꯒꯤ ꯃꯤꯄꯥꯟ ꯇꯥꯡꯗꯨꯅ ꯂꯩꯔꯤꯕꯅꯤ꯫ ꯑꯗꯒꯤ ꯑꯉꯥꯡꯁꯤꯡ ꯃꯌꯥꯝꯁꯤꯒꯤ ꯑꯩꯈꯣꯏ ꯍꯦꯜꯊ, ꯑꯩꯈꯣꯏꯒꯤ ꯏꯗꯨꯀꯦꯁꯟ ꯁꯦꯛꯇꯔꯗ ꯌꯥꯝ ꯆꯥꯎꯕ ꯑꯩꯈꯣꯏꯒꯤ ꯂꯝꯕꯤ ꯑꯃ, ꯃꯇꯝ ꯑꯃ ꯑꯣꯏꯔꯤꯕꯅꯦꯕ꯫ ꯂꯣꯏꯅꯃꯛ ꯂꯩꯁꯤꯗ ꯁꯨꯐꯝ ꯅꯣꯝꯐꯝ ꯈꯪꯗꯕ ꯃꯌꯥꯝ ꯂꯩꯔꯤꯕꯅꯤ꯫ ꯃꯅꯤꯄꯨꯔꯗ ꯏꯟꯗꯁꯇ꯭ꯔꯤ ꯀꯩ ꯀꯣꯜ ꯀꯥꯔꯈꯥꯅꯥ ꯑꯝꯇ ꯂꯩꯕ ꯅꯠꯇꯦ꯫ ꯑꯗꯒꯤ ꯂꯝꯍꯥꯡꯅꯔꯕ ꯅꯨꯄꯤ ꯃꯌꯥꯝ ꯑꯃ, ꯂꯝꯍꯥꯡꯅꯔꯕ ꯑꯩꯈꯣꯏꯒꯤ ꯐ꯭ꯌꯨꯆꯔ ꯖꯦꯅꯦꯔꯦꯁꯟꯁꯤꯒꯤ ꯑꯉꯥꯡꯁꯤꯡꯁꯤ ꯉꯥꯎꯗꯨꯅ ꯂꯩꯔꯕ, ꯑꯗꯒꯤ ꯃꯥꯐꯤꯌꯥ ꯗ꯭ꯔꯒꯅ ꯁꯤꯗ ꯂꯥꯟꯗꯥꯔꯛꯇꯅ ꯍꯦꯛꯇ ꯃꯅꯤꯄꯨꯔꯒꯤ ꯌꯨꯠ ꯑꯗꯒꯤ ꯑꯩꯈꯣꯏ ꯅꯨꯄꯤ ꯃꯆꯥ ꯏꯟꯈꯠꯂꯛꯄ ꯃꯌꯥꯝ ꯄꯨꯝꯅꯃꯛꯁꯨ ꯗ꯭ꯔꯒꯀꯤ ꯈ꯭ꯌꯥꯠꯇ ꯇꯥꯗꯅ ꯍꯧꯖꯤꯛ ꯑꯉꯛꯄ ꯑꯝꯗ ꯂꯩꯔꯤꯅꯦꯕ꯫ ꯑꯗꯨꯅ ꯑꯩꯈꯣꯏ ꯐ꯭ꯌꯨꯆꯔ ꯖꯦꯅꯦꯔꯦꯁꯟꯁꯤ ꯑꯩꯈꯣꯏ ꯃꯃꯤ ꯁꯥꯃꯕ ꯑꯃ ꯂꯩꯔꯕꯅꯦꯕ꯫ ꯑꯁꯤꯒꯤ ꯃꯇꯝꯁꯤꯗ ꯑꯩꯈꯣꯏꯒꯤ ꯏꯃꯨꯡꯒꯤ ꯃꯄꯤ ꯃꯄꯥ ꯑꯣꯏꯔꯤꯕ, ꯁꯔꯀꯥꯔ ꯑꯁꯤꯒꯤ ꯂꯨꯆꯤꯡꯕ ꯑꯣꯏꯔꯤꯕꯁꯤꯡ ꯃꯌꯥꯝꯁꯤꯡꯗ ꯃꯣꯏꯒꯤ ꯗꯤꯜꯂꯤꯗ ꯄꯥꯏꯁꯤꯟꯈ꯭ꯔꯦ, ꯗꯤꯜꯂꯤꯗ ꯆꯠꯈ꯭ꯔꯦ, ꯗꯤꯜꯂꯤꯗ ꯆꯠꯈ꯭ꯔꯦ ꯍꯥꯏꯕ ꯋꯥꯁꯤ ꯑꯩꯈꯣꯏ ꯌꯥꯝ ꯅꯨꯡꯉꯥꯏꯇꯦꯕ꯫ ꯑꯗꯨꯅ ꯑꯩꯅ ꯁꯤꯗ ꯑꯩꯅ ꯍꯥꯏꯖꯅꯤꯡꯕ ꯑꯃ ꯂꯩꯕꯗꯨꯅꯤ꯫ ꯑꯩꯈꯣꯏ ꯍꯦꯗ ꯑꯣꯐ ꯁ꯭ꯇꯦꯠ ꯑꯣꯏꯔꯤꯕꯁꯤ ꯑꯩꯈꯣꯏꯒꯤ ꯀꯩꯅꯣꯅꯤ, ꯒꯕꯔꯅꯔꯅꯤ꯫ ꯑꯗꯣ ꯑꯩꯈꯣꯏꯒꯤ ꯆꯤꯐ ꯃꯤꯅꯤꯁꯇꯔꯅ ꯑꯩꯈꯣꯏ ꯁꯔꯀꯥꯔꯁꯤꯒꯤ ꯂꯨꯆꯤꯡꯕ ꯑꯣꯏꯔꯤꯕꯅꯤ꯫ ꯑꯗꯨꯒ ꯃꯅꯤꯄꯨꯔꯗ ꯊꯣꯛꯏꯕ ꯄꯣꯂꯤꯇꯤꯀꯦꯜ ꯀ꯭ꯔꯥꯏꯁꯤꯁ ꯃꯌꯥꯝꯁꯤꯡꯁꯦ ꯑꯩꯈꯣꯏꯒꯤ ꯁꯦꯟꯇꯔꯒꯤ ꯑꯦꯖꯦꯟ ꯑꯣꯏꯅ ꯍꯥꯞꯇꯨꯅ ꯂꯩꯔꯤꯕ ꯑꯩꯈꯣꯏꯒꯤ ꯀꯩꯅꯣ ꯒꯕꯔꯅꯔꯁꯤꯅ ꯌꯥꯝ ꯐꯖꯅ ꯈꯪꯉꯝꯒꯅꯦꯕ꯫ ꯑꯗꯨꯅ ꯅꯠꯇꯕꯤꯗ ꯁꯦꯟꯇꯔꯒꯤ ꯑꯩꯈꯣꯏꯒꯤ CID intelligence ꯃꯌꯥꯝ ꯑꯃ ꯃꯤꯀꯨꯞ ꯈꯨꯗꯤꯡꯒꯤ ꯀꯅꯥꯅ ꯀꯩꯗꯧꯔꯤ, ꯃꯤꯁꯇꯔ ꯑꯩꯈꯣꯏꯒꯤ ꯑꯣꯅꯔꯦꯕꯜ ꯆꯤꯐ ꯃꯤꯅꯤꯁꯇꯔ ꯕꯤꯔꯦꯟ ꯀꯅꯥꯅꯣ, ꯕꯤꯁ꯭ꯋꯖꯤꯠ ꯀꯅꯥꯅꯣ, ꯗꯤꯄꯨꯇꯤ ꯆꯤꯐ ꯃꯤꯅꯤꯁꯇꯔ ꯀꯅꯥꯅꯣ, ꯑꯇꯩ ꯄꯋꯥꯔ ꯐꯪꯁꯟ ꯀꯃꯥꯏꯅ ꯇꯧꯔꯤ, ꯄ꯭ꯔꯖꯥ ꯃꯤꯌꯥꯝꯒ ꯃꯔꯤ ꯐꯖꯅ ꯂꯩꯅꯕ꯭ꯔꯥ ꯌꯦꯡꯒꯅꯦꯕ꯫ ꯑꯗꯣ ꯒꯕꯔꯅꯔꯁꯤꯅ ꯐꯖꯅ ꯃꯣꯅꯤꯇꯔ ꯇꯧꯔꯝꯒꯅꯦꯕ꯫ ꯑꯗꯨꯅꯅꯦ ꯍꯟꯗꯛꯁꯤ ꯃꯣꯏꯅ ꯆꯤꯐ ꯃꯤꯅꯤꯁꯇꯔꯅ ꯑꯩꯈꯣꯏꯒꯤ ꯀꯩꯅꯣꯗ ꯗꯤꯜꯂꯤꯗ ꯆꯠꯇ꯭ꯔꯤꯉꯩ, ꯑꯇꯩ ꯄꯥꯏꯁꯤꯟꯅꯔꯤꯉꯩ ꯃꯃꯥꯡꯗ ꯑꯣꯅꯔꯦꯕꯜ ꯑꯩꯈꯣꯏꯒꯤ ꯀꯩꯅꯣ ꯃꯌꯥꯝꯁꯤꯅ ꯆꯠꯇ꯭ꯔꯤꯉꯩ ꯃꯇꯝꯁꯤꯗ ꯒꯚꯔꯅꯔꯁꯦ ꯍꯥꯟꯅ ꯗꯤꯜꯂꯤ ꯆꯠꯈ꯭ꯔꯦꯕ꯫ ꯑꯃꯤꯠ ꯁꯥꯍ ꯎꯅꯔꯦ, ꯑꯗꯨꯒꯤ ꯑꯦꯅꯤ ꯃꯅꯤꯄꯨꯔ ꯃꯌꯥꯝ ꯎꯅꯔꯦ, ꯂꯣꯏꯅ ꯎꯅꯔ ꯃꯇꯨꯡꯁꯤꯗꯒꯤ ꯃꯥꯅ ꯃꯅꯤꯄꯨꯔꯗ ꯏꯝꯐꯥꯜ ꯍꯦꯛ ꯊꯣꯛꯂꯛꯄ ꯃꯇꯝꯗꯒꯤ ꯑꯗꯨꯗꯒꯤꯅꯤ IRB ꯑꯩꯈꯣꯏꯒꯤ ꯀꯩꯅꯣ ꯔꯤꯖꯥꯔꯚ ꯕꯦꯡꯛ ꯑꯣꯐ ꯏꯟꯗꯤꯌꯥꯅ ꯑꯩꯈꯣꯏꯒꯤ ꯐꯥꯏꯅꯥꯟꯁꯤꯌꯦꯜ ꯀ꯭ꯔꯥꯏꯁꯤꯁ ꯂꯩꯔꯦ ꯈꯣꯠꯂꯦꯅ ꯊꯤꯡꯉꯛꯏꯁꯦ꯫ ꯑꯗꯨ ꯃꯁꯤꯗ ꯑꯩꯅ ꯑꯩꯒꯤ ꯄ꯭ꯔꯤꯖꯨꯝꯁꯟꯅꯤꯀꯣ, ꯑꯩꯒꯤ ꯑꯣꯕꯖꯥꯔꯕ ꯇꯧꯕꯅꯦ꯫ ꯑꯗꯨꯅ ꯒꯚꯔꯅꯔꯅ ꯁꯣꯏꯗꯅꯃꯛꯀꯤ ꯃꯁꯤꯒꯤ ꯁꯨꯃꯥꯏꯅ ꯐꯖꯅ ꯁꯦꯡꯅ ꯊꯝꯃꯝꯒꯅꯤ ꯍꯥꯏꯕꯒꯤ ꯋꯥꯁꯦ ꯂꯩꯌꯦꯕ꯫ ꯑꯗꯩ ꯀꯔꯤꯒꯨꯝꯕ ꯄꯣꯂꯤꯇꯤꯀꯦꯜ ꯀ꯭ꯔꯥꯏꯁꯤꯁ ꯑꯃꯁꯦ ꯊꯣꯛꯄ ꯂꯩꯔꯦ ꯈꯣꯠꯂꯦ ꯑꯣꯏꯔꯒꯁꯨ ꯑꯣꯅꯔꯦꯕꯜ ꯆꯤꯐ ꯃꯤꯅꯤꯁꯇꯔ ꯑꯗꯩ ꯑꯦꯅꯤ ꯑꯩꯈꯣꯏ ꯂꯦꯖꯤꯁꯂꯦꯆꯔ ꯃꯌꯥꯝ ꯄꯨꯝꯅꯃꯛꯁꯤꯅ ꯍꯦꯗ ꯑꯣꯐ ꯁ꯭ꯇꯦꯠ ꯑꯣꯏꯔꯤꯕ ꯒꯚꯔꯅꯔꯗ ꯆꯪꯉꯀꯥꯟꯗ, ꯍꯥꯏꯗꯤ ꯆꯤꯐ ꯃꯤꯅꯤꯁꯇꯔ, ꯑꯣꯅꯔꯦꯕꯜ ꯆꯤꯐ ꯃꯤꯅꯤꯁꯇꯔꯅ ꯍꯥꯏꯕ ꯏꯟꯗꯕ, ꯋꯥꯔꯛꯄ ꯏꯟꯗꯕ ꯉꯝꯗꯕ ꯃꯤꯅꯤꯁꯇꯔ, MLA ꯌꯥꯎꯕ ꯇꯥꯔꯒꯁꯨ ꯑꯩꯈꯣꯏ ꯒꯚꯔꯅꯔꯗ ꯍꯥꯏꯔꯀꯥꯟꯗ ꯒꯚꯔꯅꯔꯅ ꯐꯖꯅ ꯏꯃꯨꯡ ꯃꯅꯨꯡꯒꯤ ꯋꯥꯁꯦ ꯇꯥꯏꯁꯤꯟꯅꯅꯕ ꯍꯣꯠꯅꯕꯁꯨ ꯌꯥꯏꯑꯕ꯫ ꯑꯗ ꯍꯧꯖꯤꯛ ꯑꯣꯏꯔꯤꯁꯤꯗꯤ ꯑꯩꯈꯣꯏ Chief Minister, Deputy Chief Minister, ꯑꯗꯒꯤ ꯑꯩꯈꯣꯏ ꯂꯦꯖꯤꯁꯂꯦꯆꯔ ꯃꯌꯥꯝꯁꯤꯡꯁꯤꯅ ꯑꯩꯈꯣꯏꯗ ꯍꯦꯗ ꯑꯣꯐ ꯁ꯭ꯇꯦꯠ ꯑꯃ ꯂꯩꯔꯤꯀꯣ꯫ ꯍꯥꯏꯕꯗꯤ BJP ꯍꯥꯏꯕꯁꯤ ꯑꯆꯧꯕ ꯑꯩꯈꯣꯏꯒꯤ ꯄꯣꯂꯤꯇꯤꯀꯦꯜ ꯅꯦꯁꯅꯦꯜ ꯄꯥꯔꯇꯤ ꯑꯃꯅꯤ, ꯄꯥꯔꯇꯤꯒꯤ ꯗꯤꯁꯤꯄ꯭ꯂꯤꯟ, ꯑꯩꯈꯣꯏꯒꯤ ꯄ꯭ꯔꯤꯟꯁꯤꯄꯜ ꯀꯣ, ꯗꯤꯁꯤꯄ꯭ꯂꯤꯟ ꯑꯗꯒꯤ ꯐꯖꯅ ꯂꯩꯖꯕ ꯑꯃꯅꯦꯕ꯫ ꯌꯥꯝ ꯐꯖꯕ ꯑꯩꯈꯣꯏꯒꯤ ꯄꯥꯔꯇꯤ ꯑꯃꯅꯦꯕ꯫ ꯑꯗ ꯄꯥꯔꯇꯤꯁꯤꯅ ꯁꯤꯒꯤ ꯃꯣꯏꯒꯤ ꯑꯦꯖꯦꯟ ꯑꯣꯏꯅ ꯁꯤꯗꯤ ꯁ꯭ꯇꯦꯠꯁꯤꯗ ꯑꯩꯈꯣꯏꯒꯤ ꯒꯚꯔꯅꯔ ꯑꯃ ꯍꯥꯞꯄ ꯌꯥꯏ ꯍꯥꯏꯕ ꯇꯔꯥꯏ ꯇꯔꯥꯏꯕ ꯒꯚꯔꯅꯔꯁꯤ ꯅꯠꯇꯦꯕ꯫ ꯒꯚꯔꯅꯔꯁꯤ ꯑꯗꯨꯒꯤ ꯌꯥꯝꯅ ꯄꯣꯂꯤꯇꯤꯀꯦꯜꯗ ꯀꯩꯗ ꯃꯌꯥꯝꯅ ꯌꯥꯝ ꯈꯪꯖꯕ ꯑꯃꯅꯦꯕ꯫ ꯑꯗꯨꯅ ꯑꯩꯈꯣꯏꯒꯤ ꯆꯤꯐ ꯃꯤꯅꯤꯁꯇꯔꯗꯒꯤ ꯍꯧꯔꯒ ꯑꯇꯩ ꯃꯌꯥꯝ ꯄꯨꯝꯅꯃꯛꯁꯤꯅ ꯑꯩꯈꯣꯏꯒꯤ ꯍꯦꯗ ꯑꯣꯐ ꯁ꯭ꯇꯦꯠ ꯑꯣꯏꯔꯤꯕ ꯑꯩꯈꯣꯏ ꯒꯚꯔꯅꯔꯁꯤꯕꯨ ꯂꯩꯔꯤ ꯍꯥꯏꯕꯒꯤ ꯃꯑꯣꯡꯗ ꯀꯥꯎꯊꯣꯛꯄꯒꯤ ꯃꯑꯣꯡ ꯇꯧꯔꯀꯥꯟꯗ ꯑꯩꯈꯣꯏꯒꯤ ꯃꯣꯏꯒꯤ ꯂꯤꯆꯠ ꯁꯥꯖꯠ ꯑꯗꯒꯤ ꯃꯣꯏꯒꯤ ꯂꯩꯉꯥꯛꯂꯣꯟꯒꯤ ꯑꯣꯏꯔꯤꯕ ꯐꯤꯕꯝꯁꯤꯡꯁꯦ ꯀꯔꯤꯃꯠꯇ ꯃꯣꯅꯤꯇꯔ ꯇꯧꯔꯝꯃꯣꯏ ꯍꯥꯏꯕꯒꯤ ꯋꯥꯈꯜꯗ ꯈꯜꯂꯀꯥꯟꯗ ꯁꯦꯟꯇꯔꯗ ꯄꯪꯆꯠꯇ ꯆꯠꯄ ꯇꯧꯕꯁꯤꯁꯨ ꯅꯨꯡꯉꯥꯏꯇꯦ꯫ ꯑꯗꯨꯅ ꯍꯧꯖꯤꯛꯃꯛꯀꯤ ꯑꯣꯏꯅꯗꯤ ꯂꯨꯆꯤꯡꯕ ꯁꯤꯟꯕꯒꯤ ꯋꯥꯐꯝꯗꯤ ꯂꯩꯇꯦꯅ ꯍꯥꯏꯕꯁꯤ ꯑꯩꯈꯣꯏ ꯑꯗꯨꯝ ꯍꯥꯏꯔꯦ ꯃꯌꯥꯝ ꯄꯨꯝꯅꯃꯛꯅ꯫ ꯑꯗꯨꯕꯨ BJPꯒꯤ ꯁꯦꯟꯇꯔꯁꯤꯡꯅ ꯌꯥꯝꯅ ꯃꯣꯅꯤꯇꯔ ꯐꯖꯅ ꯇꯧꯔꯤ꯫ ꯑꯗꯨꯕꯨ ꯃꯁꯤ ꯑꯩꯈꯣꯏꯒꯤ ꯃꯇꯝ ꯈꯔꯗꯤ ꯑꯩꯈꯣꯏ ꯍꯧꯖꯤꯛ ꯄꯥꯔꯂꯥꯃꯦꯟꯁꯤ ꯉꯁꯤꯗꯒꯤ ꯅꯠꯇ꯭ꯔ ꯍꯧꯗꯣꯏꯁꯦ? ꯉꯁꯤꯗꯒꯤꯅ ꯇꯥꯡ 17ꯇꯒꯤ ꯗꯦꯠ ꯑꯩꯈꯣꯏ 22 ꯐꯥꯎꯅꯦꯕ꯫ ꯑꯗꯣ ꯑꯁꯤ ꯑꯔꯨꯕ ꯕꯖꯦꯠ ꯁꯦꯁꯟꯅꯤ꯫ ꯃꯁꯤꯐꯥꯎ ꯃꯅꯨꯡ ꯐꯥꯎꯁꯤꯗ ꯑꯩꯈꯣꯏꯒꯤ ꯁꯔꯀꯥꯔꯁꯤ ꯑꯩ ꯀꯩꯁꯨ ꯇꯧꯗꯧꯕꯗꯤ ꯃꯥꯟꯗꯦ꯫ ꯑꯗꯣ ꯁꯤ ꯃꯈꯥꯁꯤꯗ ꯌꯥꯝ ꯂꯥꯡꯕꯒꯤ ꯆꯥꯡ ꯍꯦꯟꯒꯠꯂꯕ, ꯄꯋꯥꯔ ꯃꯨꯟꯅꯕꯒꯤ ꯆꯥꯡꯁꯤ ꯍꯦꯟꯒꯠꯂꯛꯄ ꯑꯣꯏꯔꯒꯗꯤ, ꯃꯁꯤ ꯅꯣꯏ ꯃꯌꯥꯝꯅ ꯂꯥꯡꯕ ꯆꯥꯡ ꯑꯗꯒꯤ ꯁꯥꯁꯟꯒꯤ ꯈꯟꯗꯕ ꯑꯣꯏꯔꯒꯗꯤ ꯍꯥꯏꯅ ꯃꯁꯤ ꯑꯩꯈꯣꯏꯒꯤ ꯀꯔꯤꯒꯨꯝꯕ ꯑꯩꯈꯣꯏꯒꯤ ꯄ꯭ꯔꯁꯤꯗꯦꯟ ꯔꯨꯜ PRꯒꯤ ꯑꯩꯈꯣꯏꯒꯤ ꯁꯤꯗ ꯑꯩꯈꯣꯏꯒꯤ ꯊꯝꯃꯛꯇꯅ ꯑꯗꯨꯝꯕꯒꯤ ꯑꯀꯤꯕ ꯑꯃꯁꯨ ꯂꯩꯇꯕ ꯅꯠꯇꯦ꯫ ꯂꯥꯛꯄ ꯌꯥꯕ ꯂꯩ꯫ ꯑꯗꯨꯕꯨ ꯉꯔꯥꯡꯁꯤꯗ ꯑꯩꯈꯣꯏꯒꯤ ꯒꯚꯔꯟꯃꯦꯟꯠꯒꯤ ꯁ꯭ꯄꯣꯛꯁꯄꯔꯁꯟ ꯑꯣꯏꯔꯤꯕ ꯑꯩꯈꯣꯏꯒꯤ ꯑꯣꯅꯔꯦꯕꯜ ꯑꯩꯈꯣꯏꯒꯤ ꯏꯗꯨꯀꯦꯁꯟ ꯃꯤꯅꯤꯁꯇꯔ ꯔꯥꯙꯦꯁ꯭ꯌꯥꯝ ꯌꯥꯝ ꯐꯖꯅ ꯍꯥꯏꯔꯦ꯫ ꯍꯧꯖꯤꯛ ꯑꯩꯈꯣꯏꯒꯤ ꯂꯨꯆꯤꯡꯕ ꯁꯤꯟꯕꯒꯤ ꯋꯥꯐꯝ ꯀꯩꯁꯨ ꯂꯩꯇꯦ꯫ ꯑꯗꯨꯅ ꯑꯩꯈꯣꯏ ꯃꯁꯦꯟꯃꯛꯇ ꯌꯥꯁꯤꯟꯅꯕ ꯑꯃ ꯂꯩꯔꯦ꯫ ꯑꯗꯨꯅ MLA ꯑꯣꯏꯔꯝꯕꯅ ꯑꯩꯈꯣꯏ ꯃꯤꯅꯤꯁꯇꯔ ꯑꯣꯏꯅꯤꯡꯕ, ꯃꯤꯅꯤꯁꯇꯔ ꯑꯣꯏꯕꯅ ꯆꯤꯐ ꯃꯤꯅꯤꯁꯇꯔ ꯑꯣꯏꯅꯤꯡꯉꯛꯄ ꯍꯥꯏꯕꯁꯤ ꯃꯤꯑꯣꯏꯕꯒꯤ ꯃꯁꯥꯗ ꯂꯩꯖꯕ ꯉꯥꯛꯇꯅꯤ꯫ ꯑꯗꯨꯒꯤꯗꯃꯛꯇ ꯑꯩꯈꯣꯏꯒꯤ ꯃꯅꯨꯡꯗ ꯂꯥꯟ ꯍꯧꯅꯕ ꯋꯥꯗꯨꯅ ꯁꯤ ꯀꯩꯁꯨ ꯅꯠꯇꯦ ꯍꯥꯏꯅ ꯃꯥꯅꯗꯤ ꯍꯥꯏꯔꯦ꯫ ꯑꯗꯒꯤ ꯁꯂꯥꯝ ꯔꯥꯖꯦꯟ, ꯑꯣꯅꯔꯦꯕꯜ MLA ꯁꯂꯥꯝ ꯔꯥꯖꯦꯟꯅꯁꯨ ꯆꯞ ꯃꯥꯟꯅꯅ ꯑꯗꯨꯒꯤ ꯄꯥꯎꯈꯨꯝ ꯄꯤꯔꯦꯕ꯫ ꯑꯗꯨꯕꯨ ꯁꯤꯒꯤ ꯑꯣꯟꯅ ꯇꯩꯅꯕꯗ ꯀꯩꯅꯣꯗꯒꯤ ꯑꯩꯈꯣꯏꯒꯤ ꯗꯤꯁꯤꯗꯦꯟꯠꯀꯤ MLAꯁꯤꯡꯅꯤ ꯍꯥꯏꯔꯒꯗꯤ ꯁꯂꯥꯝ ꯔꯥꯖꯦꯟꯅ ꯑꯣꯅꯔꯦꯕꯜ MLAꯅ ꯗꯤꯜꯂꯤ ꯆꯠꯂ ꯀꯅꯥ ꯀꯅꯥ ꯂꯨꯆꯤꯡꯕ ꯀꯅꯥ ꯎꯅꯈꯤꯕꯒꯦ? ꯑꯗꯨꯁꯨ ꯀꯔꯝ ꯎꯅꯕ ꯂꯩꯇꯅ ꯃꯥꯅ ꯃꯥꯒꯤ ꯑꯣꯏꯕ ꯋꯥ ꯑꯃ ꯑꯩꯈꯣꯏꯒꯤ ꯍꯥꯏꯖꯤꯟꯕꯅꯤ꯫ ꯑꯗꯨꯅ ꯃꯁꯤ ꯃꯥꯒꯤ ꯃꯋꯥ ꯂꯧꯐꯝ ꯊꯣꯛꯇꯦ꯫ ꯑꯗꯨꯅ ꯍꯧꯖꯤꯛ ꯑꯩꯈꯣꯏꯒꯤ ꯆꯤꯐ ꯃꯤꯅꯤꯁꯇꯔ ꯁꯤꯟꯗꯣꯛꯅꯕ ꯑꯃ ꯇꯧꯅꯕ ꯍꯧꯖꯤꯛ ꯀꯟꯅ ꯇꯧꯅꯔꯤ ꯍꯥꯏꯔꯤꯕ꯫ ꯑꯗꯨꯗꯤ ꯎꯡꯈꯠꯅꯕ ꯑꯅꯤꯁꯤ ꯑꯩꯈꯣꯏꯒꯤ ꯇꯣꯉꯥꯟ ꯇꯣꯉꯥꯟꯕ ꯍꯧꯖꯤꯛꯇ ꯀꯤꯁꯣꯔꯆꯥꯟꯅ ꯄꯥꯊꯣꯛꯄꯤꯈꯤꯕ ꯃꯅꯤꯄꯨꯔ ꯂꯣꯀꯦꯜ ꯗꯦꯂꯤꯁꯤꯡꯒꯤ ꯍꯦꯗꯂꯥꯏꯟ ꯀꯥꯔꯤꯕ ꯃꯌꯥꯝꯁꯤ ꯑꯣꯏꯔꯒꯗꯤ ꯑꯩꯈꯣꯏꯒꯤ ꯍꯥꯟꯅꯗꯒꯤꯗꯤ ꯑꯩꯈꯣꯏꯅ ꯈꯤꯇꯪ ꯐꯒꯗ꯭ꯔꯥ ꯍꯥꯏꯔꯒꯁꯨ ꯎꯡꯈꯠꯅꯕꯒꯤ ꯆꯥꯡꯁꯤ ꯇꯦꯝꯄꯔꯥꯃꯦꯟꯁꯤ ꯋꯥꯡꯉꯦꯅ ꯇꯧꯋꯦꯕꯀꯣ꯫ ꯑꯗꯨꯅ ꯑꯩꯈꯣꯏꯁꯤꯗ ꯗꯔꯀꯜ ꯑꯃ ꯅꯨꯡꯉꯥꯏꯇꯕ ꯑꯃ ꯐꯥꯎꯔꯦꯕ꯫ ꯀꯔꯤꯒꯤꯅꯣ ꯁꯤꯗꯤ ꯍꯥꯏꯕ꯫ ꯑꯗꯨꯅ ꯑꯩ ꯑꯃ ꯑꯣꯏꯔꯁꯨ ꯑꯃ ꯑꯣꯏꯔꯁꯨ ꯑꯩꯈꯣꯏꯒꯤ ꯂꯨꯆꯤꯡꯕ ꯑꯣꯏꯔꯕꯁꯤꯡꯁꯤꯅ ꯃꯔꯩꯕꯥꯛ ꯃꯤꯌꯥꯝꯕꯨ ꯅꯨꯡꯁꯤꯕꯤꯌꯨ, ꯃꯔꯩꯕꯥꯛ ꯃꯤꯌꯥꯝꯕꯨ ꯀꯣꯟꯁꯤꯜꯂꯒ ꯆꯠꯅꯕ ꯍꯣꯠꯅꯕꯤꯌꯨ, ꯁꯥꯁꯟꯒꯤ ꯊꯕꯛꯇ ꯐꯖꯅ ꯇꯧꯕꯤꯌꯨ, ꯀꯔꯞꯁꯟꯒꯤ ꯃꯥꯡ ꯊꯥꯕꯤꯒꯅꯨ꯫ ꯃꯥꯒꯤ ꯃꯥꯒꯤ ꯂꯨꯆꯤꯡꯕꯁꯤꯡꯒꯤ ꯃꯔꯤ ꯃꯇꯥ, ꯏꯃꯨꯡ ꯃꯅꯨꯡ ꯀꯩꯒꯤ ꯃꯌꯥꯝꯅ ꯃꯣꯏꯒꯤ ꯃꯁꯦꯛ ꯃꯉꯥꯜꯗ ꯇꯥꯎꯔꯀꯥꯟꯗ ꯑꯩꯗꯤ ꯃꯤꯅꯤꯁꯇꯔꯒꯤ ꯑꯗꯨꯅꯤ, ꯑꯩ MLAꯒꯤ ꯑꯗꯨꯅꯤ ꯍꯥꯏꯔꯀꯥꯟꯗ ꯑꯩꯈꯣꯏꯒꯤ ꯁꯤꯗ ꯑꯩꯈꯣꯏꯒꯤ ꯁꯦꯟ ꯇꯥꯅꯕ ꯍꯣꯠꯅꯗꯅ ꯑꯔꯥꯟꯕ ꯂꯝꯕꯤꯗ ꯇꯧꯕꯤꯒꯅꯨ꯫ ꯏꯃꯨꯡ ꯈꯔ ꯅꯨꯡꯉꯥꯏꯔꯒ ꯃꯅꯤꯄꯨꯔꯁꯤ ꯅꯨꯡꯉꯥꯏꯅꯤ ꯍꯥꯏꯕ ꯅꯠꯇꯦꯕ꯫ ꯑꯩ ꯄꯨꯝꯅꯃꯛ ꯃꯅꯤꯄꯨꯔꯒꯤ ꯄ꯭ꯔꯖꯥ ꯃꯤꯌꯥꯝ ꯄꯨꯝꯅꯃꯛꯁꯤ ꯁꯨꯐꯝ ꯅꯣꯝꯐꯝ ꯆꯥꯐꯝ ꯄꯤꯔꯕ, ꯑꯗꯒꯤ ꯂꯩꯇꯥ ꯂꯥꯏꯔꯤꯛ ꯇꯝꯕ ꯐꯪꯉꯛꯑꯕ, ꯑꯗꯩ ꯃꯌꯥꯝ ꯄꯨꯝꯅꯃꯛꯁꯨ ꯊꯣꯛꯂꯛꯇꯕ ꯆꯥꯎꯈꯠꯄ ꯃꯅꯤꯄꯨꯔ ꯑꯃ ꯑꯣꯏꯗꯣꯔꯤꯕ꯫ ꯑꯗꯨꯅ ꯑꯐꯕ ꯁꯥꯁꯟ ꯑꯣꯏꯒꯦ, ꯑꯐꯕ ꯁ꯭ꯇꯦꯠ ꯑꯃ ꯑꯣꯏꯍꯟꯒꯦ ꯍꯥꯏꯇꯥꯔꯒꯗꯤ ꯂꯩꯉꯥꯛ ꯁꯥꯁꯟ ꯄꯥꯏꯔꯤꯕ ꯗꯦꯃꯣꯀ꯭ꯔꯦꯁꯤꯒꯤꯀꯣ, ꯁꯤ ꯑꯣꯏꯔꯤꯕꯁꯤꯗ ꯑꯩꯈꯣꯏꯒꯤ ꯃꯌꯥꯝꯁꯤꯗ ꯄꯨꯛꯆꯦꯜ ꯁꯦꯡꯕ ꯑꯃ ꯆꯪꯉꯤ꯫ ꯑꯗꯨꯅ ꯑꯣꯅꯔꯦꯕꯜ ꯆꯤꯐ ꯃꯤꯅꯤꯁꯇꯔ, ꯑꯣꯅꯔꯦꯕꯜ ꯑꯩꯈꯣꯏꯒꯤ ꯃꯤꯁꯇꯔ ꯑꯩꯈꯣꯏꯒꯤ ꯕꯤꯁ꯭ꯋꯖꯤꯠ, ꯑꯗꯒꯤ ꯗꯤꯄꯨꯇꯤ ꯆꯤꯐ ꯃꯤꯅꯤꯁꯇꯔ, ꯅꯣꯏ ꯑꯍꯨꯝꯁꯤꯅ ꯃꯣꯏꯗꯤ ꯁꯔꯀꯥꯔꯁꯤꯒꯤ ꯂꯨꯆꯤꯡꯕ ꯑꯃ ꯑꯣꯏꯔꯦꯅ ꯑꯩꯈꯣꯏꯅ ꯂꯧꯏ꯫ ꯑꯗꯨ ꯁꯤ ꯃꯔꯛꯁꯤꯗ ꯑꯩꯈꯣꯏꯒꯤ ꯀꯩꯅꯣ ꯑꯩꯅ ꯍꯥꯏꯅꯤꯡꯕ ꯑꯃꯈꯛ ꯂꯩꯔꯤ꯫ ꯍꯧꯖꯤꯛ ꯃꯅꯤꯄꯨꯔꯒꯤ ꯂꯥꯡꯉꯤꯕ ꯄꯣꯂꯤꯇꯤꯀꯦꯜ ꯀ꯭ꯔꯥꯏꯁꯤꯁ ꯃꯔꯛꯁꯤꯗ BJPꯒꯤ ꯑꯣꯏꯕ ꯄꯥꯔꯇꯤꯒꯤ ꯄ꯭ꯔꯁꯤꯗꯦꯟ, ꯐꯤꯔꯦꯞ ꯍꯥꯏꯇꯥꯔꯦ꯫ ꯐꯤꯔꯦꯞ ꯑꯩꯈꯣꯏꯒꯤ ꯑꯣꯅꯔꯦꯕꯜ MP ꯑꯩꯈꯣꯏꯒꯤ ꯕꯥꯃꯥꯟꯗ ꯀꯩꯗꯧ ꯂꯩꯒꯤ? ꯍꯥꯏꯗꯤ ꯁꯔꯀꯥꯔꯁꯤꯒꯤ ꯃꯊꯛꯇ ꯑꯩꯈꯣꯏꯒꯤ ꯄꯥꯔꯇꯤ ꯍꯥꯏꯕꯁꯤ BJP ꯑꯆꯧꯕ ꯄꯥꯔꯇꯤ ꯑꯃꯅꯤꯅꯦ, ꯏꯟꯗꯤꯌꯥꯒꯤ ꯑꯣꯏꯅ꯫ ꯑꯗꯣ ꯃꯅꯤꯄꯨꯔꯗ ꯑꯣꯏꯔꯤꯕꯁꯤ ꯑꯣꯅꯔꯦꯕꯜ MP ꯔꯥꯖ꯭ꯌ ꯁꯚꯥ ꯀꯣ, ꯑꯗꯨ ꯍꯧꯖꯤꯛꯀꯤ ꯄꯥꯔꯇꯤꯒꯤ ꯄ꯭ꯔꯁꯤꯗꯦꯟꯁꯦ ꯑꯩꯈꯣꯏ ꯈꯦꯇ꯭ꯔꯤꯃꯌꯨꯝ ꯕꯕꯥꯟꯗꯅ ꯑꯣꯏꯔꯕꯅꯤ, ꯑꯣꯏꯔꯤꯕꯅꯦꯕ꯫ ꯑꯗ ꯀꯤꯝ ꯍꯧꯖꯤꯛ ꯐꯥꯎꯕ ꯃꯥꯅ ꯀꯔꯤꯝꯇ ꯋꯥ ꯉꯥꯡꯗꯦ꯫ ꯑꯗꯨꯒ BJPꯗꯤ ꯑꯣꯏꯔꯤꯕꯁꯦ ꯄꯥꯔꯇꯤꯁꯤꯒ ꯑꯩꯈꯣꯏꯒꯤ ꯁꯔꯀꯥꯔꯁꯤꯒ ꯁꯝꯅꯗꯕ ꯇꯧꯔꯦꯕ꯫ ꯍꯣꯏ꯫ ꯑꯣꯖꯥ, ꯃꯔꯛ ꯊꯠꯅ ꯑꯩꯈꯣꯏ ꯈꯟꯅꯅꯤꯡꯉꯥꯏꯗꯤ ꯌꯥꯝꯅꯗꯤ ꯂꯩ, ꯑꯗꯨꯃꯛꯄꯨ ꯑꯩ ꯁ꯭ꯋꯥꯏꯗ ꯑꯩꯒꯤ ꯕ꯭ꯔꯦꯛ ꯃꯆꯥ ꯑꯃꯇꯪ ꯂꯧꯖꯒꯦ꯫ ꯕ꯭ꯔꯦꯛꯀꯤ ꯃꯇꯨꯡꯗ ꯂꯩꯔꯤꯕ ꯄꯣꯂꯤꯇꯤꯀꯦꯜꯒꯤ ꯏꯁꯨ ꯑꯗꯨꯒ ꯐꯥꯏꯅꯥꯟꯁꯤꯌꯦꯜ ꯏꯁꯨꯒꯤ ꯃꯊꯛꯇ ꯑꯇꯣꯞꯄ ꯄꯥꯎ ꯑꯃꯅꯤꯁꯨ ꯈꯟꯅꯖꯒꯦ꯫ ꯍꯧꯖꯤꯛ ꯕ꯭ꯔꯦꯛ ꯑꯃꯇꯪ ꯂꯧꯃꯤꯟꯅꯁꯤ꯫ ꯄꯥꯕꯤꯌꯨ, ꯅꯩꯅꯕꯤꯌꯨ, ꯇꯥꯟꯅꯕꯤꯌꯨ, ꯂꯝꯖꯤꯡꯕ ꯇꯥꯏꯝꯁ꯫ ꯃꯈꯜ ꯃꯊꯦꯜꯒꯤ ꯈꯨꯗꯣꯜ, ꯃꯔꯨꯑꯣꯏꯕ ꯄꯥꯎ, ꯂꯣꯀꯦꯜ, ꯅꯦꯁꯅꯦꯜ, ꯏꯟꯇꯔꯅꯦꯁꯅꯦꯜ, ꯁꯥꯟꯅꯕꯨꯡꯒꯤ ꯄꯥꯎꯗꯝ, ꯃꯍꯩꯔꯣꯏꯁꯤꯡꯒꯤꯗꯃꯛ ꯃꯩꯇꯩ ꯃꯌꯦꯛꯇ ꯑꯈꯟꯅꯅ ꯃꯄꯨꯡ ꯐꯥꯔꯕ ꯄꯥꯎꯅꯆꯤꯡꯕ, ꯂꯝꯖꯤꯡꯕ ꯇꯥꯏꯝꯁ, ꯂꯝꯖꯤꯡꯕ ꯇꯥꯏꯝꯁ꯫ ꯏꯁꯥ ꯏꯁꯥꯒꯤ ꯄꯥꯎꯆꯦ ꯊꯥꯗꯔꯤꯕ ꯍꯣꯀꯔꯁꯤꯡꯗ ꯍꯥꯏꯕꯤꯔꯒ ꯂꯧꯕꯤꯕ ꯌꯥꯔꯒꯅꯤ꯫ ꯃꯅꯤꯄꯨꯔꯒꯤ ꯑꯍꯥꯟꯕ ꯄ꯭ꯔꯥꯏꯚꯦꯠ ꯁꯦꯇꯦꯂꯥꯏꯠ ꯆꯦꯅꯦꯜ ꯇꯣꯝ TV, Times of Manipur cable TV service ꯑꯊꯨꯕ ꯃꯇꯝꯗ ꯍꯧꯖꯔꯒꯅꯤ꯫ ꯂꯝꯖꯤꯡꯕ ꯒ꯭ꯔꯨꯞꯀꯤ ꯌꯨꯅꯤꯠ ꯑꯃ ꯑꯣꯏꯔꯤꯕ ꯇꯣꯝ TV cable networking ꯁꯔꯚꯤꯁꯀꯤ ꯗꯤꯁꯇ꯭ꯔꯤꯕ꯭ꯌꯨꯇꯔ ꯈꯔꯁꯨ ꯄꯥꯝꯖꯩ꯫ ꯍꯦꯟꯅ ꯑꯀꯨꯞꯄ ꯃꯔꯣꯜꯒꯤꯗꯃꯛ ꯅꯥꯒꯥꯃꯄꯥꯜ ꯔꯤꯝꯁ ꯔꯣꯗ, ꯅꯤꯇ꯭ꯌꯥꯅꯟꯗ ꯇꯦꯝꯄꯜ ꯃꯅꯥꯛꯇ ꯂꯩꯕ ꯂꯝꯖꯤꯡꯕ ꯒ꯭ꯔꯨꯞꯀꯤ ꯀꯣꯔꯄꯣꯔꯦꯠ ꯕꯤꯜꯗꯤꯡ ꯅꯠꯇ꯭ꯔꯒ ꯑꯩꯈꯣꯏꯒꯤ ꯃꯣꯕꯥꯏꯜ ꯅꯝꯕꯔ 8132089758 ꯑꯁꯤꯗ ꯀꯣꯟꯇꯦꯛ ꯇꯧꯕꯤꯔꯛꯎ꯫ ꯈꯨꯗꯣꯡꯆꯥꯕ ꯑꯁꯤ ꯃꯥꯡꯍꯟꯕꯤꯒꯅꯨ꯫ ꯕ꯭ꯔꯦꯛꯀꯤ ꯃꯇꯨꯡꯗ ꯇꯣꯝ TVꯒꯤ The Morning Talk, Raising the Voice ꯃꯤꯠꯌꯦꯡ ꯇꯥꯕꯤꯕ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯩꯈꯣꯏꯅ ꯉꯁꯤꯒꯤ ꯊꯧꯔꯝꯁꯤꯗ ꯎꯅꯖꯔꯝꯃꯤꯕ ꯑꯣꯖꯥꯁꯤ ꯑꯣꯖꯥ ꯋꯥꯡꯈꯦꯟꯆꯥ ꯁꯟꯖꯥꯏ, ꯑꯦꯗꯤꯇꯔ, ꯀꯪꯂꯩꯄꯥꯛꯀꯤ ꯃꯩꯔꯥꯅꯤ꯫ ꯑꯣꯖꯥ, ꯑꯩꯈꯣꯏ ꯕ꯭ꯔꯦꯛꯀꯤ ꯃꯃꯥꯡꯗ ꯍꯣꯏ ꯌꯥꯝ ꯃꯃꯨꯠ ꯇꯥꯅ ꯑꯣꯖꯥꯅꯁꯨ ꯊꯝꯕꯤꯈ꯭ꯔꯦ ꯍꯥꯏꯇꯥꯔꯦ, ꯂꯩꯔꯤꯕ ꯄꯣꯂꯤꯇꯤꯀꯦꯜ ꯀ꯭ꯔꯥꯏꯁꯤꯁ ꯀꯩꯗꯒꯤ ꯂꯥꯛꯏꯅꯣ, ꯀꯩꯗꯧꯕꯗꯒꯤ ꯁꯤ ꯌꯧꯔꯤꯅꯣ ꯍꯥꯏꯕꯁꯦ꯫ ꯑꯗꯨꯃꯛꯄꯨ ꯍꯣꯏ, ꯒꯚꯔꯟꯃꯦꯟꯠꯀꯤ ꯁ꯭ꯄꯣꯛꯁ ꯄꯔꯁꯟ ꯑꯣꯏꯔꯤꯕ ꯑꯩꯈꯣꯏꯒꯤ ꯃꯤꯅꯤꯁꯇꯔ ꯔꯥꯙꯦꯁ꯭ꯌꯥꯝꯅꯗꯤ ꯍꯥꯏꯔꯤꯕ ꯑꯩꯈꯣꯏꯒꯤ CM ꯁꯤꯟꯕꯒꯤ ꯋꯥꯐꯝ ꯂꯩꯇꯦ, ꯑꯗꯨꯒ ꯃꯅꯨꯡꯗ ꯂꯩꯔꯤꯕ ꯑꯩꯈꯣꯏꯒꯤ ꯌꯥꯅꯗꯕꯁꯤꯡꯁꯤ ꯑꯣꯜꯃꯣꯁ ꯂꯣꯏꯁꯤꯜꯂꯛꯑꯒꯨꯝꯕꯅꯤ ꯍꯥꯏꯗꯅꯗꯤ ꯊꯝꯕꯤꯔꯤ꯫ ꯑꯗꯨꯕꯨ ꯁꯤ ꯃꯔꯨ ꯑꯣꯏꯅ ꯑꯩꯈꯣꯏꯒꯤ ꯄꯣꯛꯅꯐꯝꯗ ꯍꯥꯏꯔꯤꯁꯤ ꯒꯚꯔꯟꯃꯦꯟꯠ ꯃꯅꯨꯡꯒꯤ ꯆꯌꯦꯠꯅꯕ ꯂꯣꯏꯁꯤꯜꯂꯕꯒꯨꯝꯕꯅꯤ ꯍꯥꯏꯅ ꯔꯥꯙꯦꯁ꯭ꯌꯥꯝꯅ ꯍꯥꯏꯕꯁꯤ ꯍꯥꯏꯔꯤ꯫ ꯑꯗꯨꯕꯨ ꯅꯥꯀꯜ ꯑꯃꯔꯣꯝꯗꯅ ꯉꯔꯥꯡ ꯑꯩꯈꯣꯏꯒꯤ ꯄ꯭ꯔꯥꯏꯝ ꯃꯤꯅꯤꯁꯇꯔꯅ ꯆꯤꯐ ꯃꯤꯅꯤꯁꯇꯔꯗꯒ ꯑꯩꯈꯣꯏꯒꯤ ꯆꯤꯐ ꯃꯤꯅꯤꯁꯇꯔ ꯍꯣꯡꯉꯣꯏ ꯍꯥꯏꯅ ꯊꯥꯖꯕ ꯄꯤꯈꯤꯕꯗꯨ ꯄꯤꯈꯤꯕ ꯂꯩꯇꯦ ꯍꯥꯏꯗꯅꯁꯨ ꯑꯩꯈꯣꯏꯒꯤ ꯑꯇꯣꯞꯄ ꯀꯦꯝꯞꯇ ꯂꯩꯔꯤꯕꯁꯤꯡꯗꯁꯨ ꯍꯥꯏꯔꯛꯄꯁꯨ ꯌꯥꯎꯔꯤ꯫ ꯑꯗꯒꯤꯗꯤ ꯁꯅꯥ ꯂꯩꯕꯥꯛꯇꯗꯤ ꯃꯔꯨ ꯑꯣꯏꯅ ꯑꯩꯈꯣꯏꯒꯤ ꯁꯤ CM ꯁꯤꯟꯕꯒꯤ ꯂꯥꯂꯣꯡꯁꯤ ꯑꯩꯈꯣꯏꯒꯤ ꯃꯥꯏ ꯄꯥꯛꯀꯅꯤ ꯀꯥ ꯍꯥꯏꯕꯁꯨ ꯄ꯭ꯔꯤꯗꯤꯛꯁꯟ ꯑꯣꯕꯖꯔꯕꯦꯁꯟ ꯑꯣꯏꯔꯝꯕꯕꯨꯗꯤ ꯌꯥꯏ ꯍꯥꯏꯔꯒꯁꯨ ꯍꯧꯖꯤꯛꯃꯛꯁꯨ ꯃꯁꯤ ꯂꯩꯈꯥꯏꯗꯤ ꯇꯥꯗ꯭ꯔꯤ ꯍꯥꯏꯇꯥꯔꯦ꯫ ꯑꯗꯨꯅ ꯏꯁꯝ ꯁꯝꯅ ꯑꯩꯅ ꯁꯝꯖꯤꯜꯂꯒ ꯋꯥꯍꯪ ꯑꯝꯇ ꯑꯩꯅ ꯍꯪꯖꯔꯕꯗ, ꯑꯣꯖꯥꯒꯤ ꯋꯥꯈꯜꯗ ꯂꯩꯔꯤꯕ ꯀ꯭ꯔꯥꯏꯁꯤꯁꯁꯤ ꯀꯔꯤ ꯇꯧꯔꯒ ꯂꯣꯏꯁꯤꯟꯒꯅꯤꯅ ꯈꯜꯂꯤ? ꯍꯥꯏꯕꯗꯤ ꯆꯤꯐ ꯃꯤꯅꯤꯁꯇꯔꯁꯤ ꯁꯤꯟꯒꯗꯧꯕ ꯃꯥꯜꯂꯤꯕ꯭ꯔꯥ, ꯁꯤꯜꯂꯣꯏꯗꯧꯔꯤꯕ꯭ꯔꯥ, ꯅꯠꯇ꯭ꯔꯒꯅ ꯀꯩ ꯍꯥꯏꯅꯤ, ꯔꯤꯁꯐꯜꯅꯆꯤꯡꯕꯁꯤ ꯀꯗꯥꯏ ꯌꯥꯝ ꯊꯨꯅ ꯂꯥꯛꯀꯗꯧꯔꯤꯕꯅꯣ, ꯑꯗꯨꯒ ꯀꯃꯥꯏꯅ ꯃꯁꯤ ꯁꯟꯗꯥꯏꯅꯔꯛꯄ ꯌꯥꯒꯦ, ꯏꯟ ꯅꯤꯌꯔ ꯐ꯭ꯌꯨꯆꯔ, ꯍꯌꯦꯡ ꯍꯪꯆꯤꯠꯁꯤꯗ ꯂꯣꯏꯁꯤꯜꯂꯛꯀꯗꯧꯔꯤ ꯍꯥꯏꯁꯦ ꯀꯔꯤ ꯐꯤꯕꯝꯗ ꯂꯥꯛꯑꯒ ꯂꯣꯏꯕ ꯌꯥꯒꯦ? ꯑꯃꯔꯣꯝꯗ ꯑꯩꯈꯣꯏꯒꯤ ꯏꯚꯟ ꯆꯤꯐ ꯃꯤꯅꯤꯁꯇꯔꯅ ꯀꯣꯟꯔꯥꯗ ꯁꯪꯃꯥ ꯍꯥꯏꯇꯥꯔꯦ, NPPꯒꯤ ꯂꯤꯗꯔ ꯎꯅꯗꯅ ꯋꯥꯔꯤ ꯁꯥꯟꯅꯔꯀꯥꯟꯗ ꯑꯩꯈꯣꯏꯒꯤ ꯗꯦꯄꯨꯇꯤ CMꯅ ꯄꯥꯏꯔꯝꯕ ꯐꯥꯏꯅꯥꯟꯁꯁꯦ ꯑꯃꯨꯛ ꯍꯟꯅ ꯗꯦꯄꯨꯇꯤ CMꯗ ꯄꯤꯔꯛꯄ ꯌꯥꯏ ꯀꯥꯏꯅ ꯂꯥꯛꯄ ꯑꯦꯡꯒꯜ ꯑꯃꯁꯨ ꯌꯥꯎꯔꯤ ꯍꯥꯏꯇꯥꯔꯦ꯫ ꯑꯗꯨꯅ ꯂꯣꯏꯁꯤꯜꯂꯛꯄꯗ ꯅꯣꯡ ꯅꯤꯅꯤ ꯍꯨꯝꯅꯤ, ꯅꯨꯃꯤꯠ ꯈꯔꯅꯤꯁꯤꯗꯩꯗ ꯀꯔꯤ ꯐꯤꯕꯝ ꯂꯥꯛꯑꯒ ꯃꯁꯤ ꯂꯣꯏꯁꯤꯟꯈꯤꯕ ꯌꯥꯒꯦ, ꯑꯣꯔ ꯀꯔꯤ ꯐꯤꯕꯝ ꯂꯥꯛꯑꯒ ꯂꯣꯏꯁꯤꯟꯍꯟꯅꯤꯡꯉꯤ ꯍꯥꯏꯕꯁꯤ ꯑꯝꯇꯪ ꯊꯝꯕꯤꯌꯨ꯫ ꯃꯁꯤ ꯀꯩꯅꯣꯅꯤ, ꯃꯁꯤꯒꯤꯗꯤ ꯁꯥꯡꯉꯤꯀꯣ, ꯃꯥꯒꯤ ꯍꯧꯔꯤꯕ ꯁꯥꯡꯉꯤ ꯑꯃ, ꯃꯔꯝꯁꯨ ꯑꯣꯏꯕ꯫ ꯏꯍꯥꯟ ꯍꯥꯟꯕꯗ ꯍꯧꯖꯤꯛ ꯍꯧꯈꯤꯕꯒꯤ ꯋꯥꯔꯤꯁꯤ ꯍꯟꯗꯛꯀꯤ ꯎꯈ꯭ꯔꯨꯜꯗ ꯑꯩꯈꯣꯏꯒꯤ ꯀꯦꯕꯤꯅꯦꯠ ꯃꯤꯐꯝ ꯐꯝꯃꯤ꯫ ꯀꯦꯕꯤꯅꯦꯠ ꯃꯤꯐꯝ ꯍꯥꯏꯕꯁꯤ ꯑꯩꯈꯣꯏꯒꯤ ꯗꯤꯁꯇ꯭ꯔꯤꯛ ꯍꯦꯗꯀ꯭ꯋꯥꯔꯇꯔꯁꯤꯅ ꯍꯣꯡ ꯍꯣꯡꯗꯅ ꯐꯝꯕꯁꯤ ꯌꯥꯝꯅ ꯅꯨꯡꯉꯥꯏꯕ ꯃꯐꯝ ꯑꯃꯅꯤ꯫ ꯍꯥꯏꯗꯤ ꯑꯩꯈꯣꯏꯒꯤ ꯀꯩꯅꯣ ꯆꯤꯡꯒꯤ ꯑꯣꯏꯔꯤꯕ ꯑꯩꯈꯣꯏꯒꯤ ꯄ꯭ꯔꯖꯥꯁꯤꯡꯅꯁꯨ ꯒꯚꯔꯟꯃꯦꯟꯠꯁꯤꯅ ꯑꯩꯈꯣꯏꯕꯨ ꯅꯨꯡꯁꯤꯕꯤꯔꯤ ꯍꯥꯏꯅ ꯈꯟꯕ ꯋꯥꯈꯜ ꯑꯃ ꯑꯁꯤ ꯑꯣꯅꯔꯦꯕꯜ ꯆꯤꯐ ꯃꯤꯅꯤꯁꯇꯔꯒꯤ ꯑꯩꯈꯣꯏꯒꯤ ꯃꯣꯏꯒꯤ ꯃꯥꯏ ꯀꯦꯕꯤꯅꯦꯠ ꯃꯌꯥꯝꯁꯤꯡꯒꯤ ꯑꯅꯧꯕ ꯀꯩꯅꯣ ꯑꯃꯅꯦꯕꯀꯣ꯫ ꯑꯗꯨꯗ ꯍꯥꯏꯕꯗꯤ ꯀꯦꯕꯤꯅꯦꯠ ꯃꯤꯐꯝ ꯐꯝꯕ ꯍꯥꯏꯕꯁꯤꯗꯤ ꯃꯥꯒꯤ ꯂꯩꯔꯤꯕ ꯑꯩꯈꯣꯏꯒꯤ ꯀꯦꯕꯤꯅꯦꯠ ꯑꯣꯏꯔꯤꯕ ꯃꯤꯅꯤꯁꯇꯔ ꯃꯣꯏ 12ꯅꯤ꯫ 12ꯁꯤ ꯏꯟꯇꯦꯛ ꯐꯖꯅ ꯃꯁꯤꯗ ꯑꯩꯈꯣꯏꯒꯤ ꯄꯥꯔꯇꯤꯁꯤꯄꯦꯠ ꯇꯧꯔꯀꯥꯟꯗ ꯃꯥꯒꯤ ꯑꯦꯖꯦꯟꯗꯥ ꯃꯌꯥꯝ ꯄꯨꯝꯅꯃꯛꯁꯦ ꯐꯖꯅ ꯊꯣꯔꯣꯂꯤ ꯈꯟꯅꯔꯒ ꯇꯧꯒꯗꯕꯅꯦꯕ꯫ ꯑꯗꯨꯕꯨ ꯑꯗꯨꯒꯤ ꯈꯟꯅꯕ ꯃꯤꯐꯝꯗꯨꯗ ꯃꯣꯏꯒꯤ ꯁꯤꯒꯤ ꯇꯪꯈꯥꯏ ꯑꯃ, ꯀꯩꯅꯣ, ꯇꯔꯨꯛꯁꯤ ꯂꯥꯛꯈꯤꯗ꯭ꯔꯦꯕ꯫ ꯑꯗꯨꯅ ꯑꯗꯨꯗ ꯑꯣꯏꯍꯜꯂꯤꯁꯤ ꯃꯥꯏꯅꯣꯔꯤꯇꯤ ꯒꯚꯔꯟꯃꯦꯟꯠꯒꯤ ꯃꯃꯤ ꯑꯃ ꯆꯥꯎꯅ ꯎꯍꯜꯂꯦꯕ꯫ ꯑꯗꯨꯅꯗꯤ ꯆꯤꯐ ꯃꯤꯅꯤꯁꯇꯔꯒꯤ ꯃꯥꯒꯤ ꯃꯥꯏꯊꯤꯕ ꯃꯃꯥꯏꯁꯤ ꯅꯨꯡꯉꯥꯏꯇꯕ ꯃꯌꯥꯝ ꯃꯥꯡꯗ, ꯍꯣꯏ, ꯒꯚꯔꯅꯔ ꯃꯁꯥꯅ ꯍꯪꯉꯝꯒꯅꯤ, ꯀꯔꯤꯒꯤꯅꯣ ꯅꯪꯅ ꯀꯦꯕꯤꯅꯦꯠ ꯃꯤꯐꯝ ꯍꯥꯏꯕꯁꯤ ꯀꯦꯕꯤꯅꯦꯠ ꯂꯣꯏ ꯁꯨꯅ ꯇꯧꯒꯗꯕꯅꯤ, ꯃꯗꯨꯗ ꯑꯩꯈꯣꯏ ꯄꯥꯔꯇꯤꯁꯤꯄꯦꯠ ꯁꯤ ꯂꯥꯛꯏ ꯂꯥꯛꯇꯦ, ꯁꯤ ꯇꯧꯏ, ꯀꯣꯔꯝ ꯐꯥꯏ ꯐꯥꯗꯦ ꯍꯥꯏꯕ ꯋꯥꯗꯨꯗ ꯇꯣꯛꯈ꯭ꯔꯣꯕ꯫ ꯑꯗꯨ ꯃꯇꯝꯗꯨꯗꯒꯤ ꯑꯩꯈꯣꯏꯒꯤ ꯆꯤꯐ ꯃꯤꯅꯤꯁꯇꯔꯒꯤ ꯑꯩꯈꯣꯏꯒꯤ ꯍꯥꯏꯅ ꯃꯥꯒꯤ ꯁꯔꯀꯥꯔꯁꯤꯅ, ꯁꯤꯗꯤ ꯃꯣꯏ ꯁꯔꯀꯥꯔ ꯄꯥꯏꯕꯤꯅꯕꯁꯤꯗ ꯑꯆꯧꯕ ꯑꯁꯣꯏꯕ ꯑꯃ ꯂꯩꯔꯦꯅꯦ ꯍꯥꯏꯕꯁꯤ ꯄꯤꯄꯜꯁꯤꯡ ꯃꯌꯥꯝ ꯄꯨꯝꯅꯃꯛ ꯑꯣꯜ ꯗ ꯊ꯭ꯔꯨ ꯂꯣꯏ ꯈꯪꯉꯦꯕꯀꯣ꯫ ꯁꯤꯅ ꯏꯍꯥꯟ ꯍꯥꯟꯕ ꯃꯥꯒꯤ ꯁꯔꯀꯥꯔꯁꯤꯒꯤ ꯁꯦꯠꯕꯦꯛ ꯑꯃ ꯂꯩꯔꯤꯁꯦ꯫ ꯁꯤꯒꯤ ꯃꯇꯨꯡꯗꯒꯤꯗꯤ ꯑꯣꯅꯔꯦꯕꯜ ꯆꯤꯐ ꯃꯤꯅꯤꯁꯇꯔꯅ ꯍꯥꯏꯔꯛꯑꯦ, ꯑꯗꯨꯃꯥꯏꯅ ꯂꯥꯛꯇ꯭ꯔꯤꯉꯩꯒꯤ ꯃꯔꯛꯇꯨꯗ ꯍꯟꯗꯛ ꯊꯥꯁꯤꯒꯤ ꯃꯅꯨꯡꯗ ꯁꯔꯀꯥꯔ ꯑꯁꯤꯒꯤ ꯔꯤꯁꯐꯜ ꯇꯧꯔꯅꯤ, ꯃꯟꯇ꯭ꯔꯤ ꯃꯟꯗꯣꯟꯁꯤ ꯑꯩꯈꯣꯏꯒꯤ ꯁꯤ ꯑꯩꯈꯣꯏ ꯍꯣꯡꯗꯣꯛ ꯍꯣꯡꯖꯤꯟ ꯇꯧꯔꯅꯤ ꯍꯥꯏꯕ ꯑꯃ ꯍꯥꯏꯔꯦ꯫ ꯍꯥꯏꯔꯦ, ꯍꯣꯏ꯫ ꯑꯗꯨꯒꯤ ꯃꯅꯨꯡꯗꯒꯤ ꯑꯃꯨꯛ ꯍꯥꯏꯕꯁꯤꯗ ꯑꯩꯈꯣꯏꯒꯤ LPP ꯍꯥꯏꯔꯤꯕ ꯑꯗꯒꯤ NPF ꯍꯥꯏꯔꯤꯕꯁꯦ ꯃꯥꯒꯤ ꯁꯔꯀꯥꯔꯁꯦ ꯁꯦꯝꯕ ꯃꯇꯝꯗ ꯃꯈꯣꯡ ꯑꯆꯧꯕ ꯌꯨꯝꯕꯤ ꯑꯣꯏꯗꯅ ꯃꯥꯕꯨ ꯉꯥꯛꯈꯤꯕ ꯃꯌꯥꯝꯁꯦ, ꯁꯤꯒꯤ ꯃꯔꯛꯇꯒꯤꯁꯨ ꯃꯤꯅꯤꯁꯇꯔ ꯀꯩꯒꯤ ꯂꯧꯊꯣꯛꯀꯅꯤ, ꯑꯃ ꯇꯧꯒꯅꯤ, ꯑꯗꯒꯤ ꯍꯟꯗꯛꯀꯤ ꯀꯩꯅꯣꯒꯤ ꯏꯂꯦꯛꯁꯟ ꯀꯣ, ꯂꯣꯛ ꯁꯚꯥꯒꯤ ꯏꯂꯦꯛꯁꯟꯁꯤꯗ ꯑꯩꯈꯣꯏꯒꯤ NPPꯒ ꯑꯩꯈꯣꯏꯒꯤ ꯀꯣꯡꯒ꯭ꯔꯦꯁ, ꯑꯩꯈꯣꯏꯒꯤ BJPꯒꯤ ꯒꯚꯔꯟꯃꯦꯟꯁꯤꯒ ꯃꯥꯟꯅꯗꯕ ꯋꯥ ꯈꯔ ꯍꯥꯏꯈꯤꯕ ꯃꯌꯥꯝ ꯄꯨꯝꯅꯃꯛꯁꯦ, ꯁꯤꯒꯤ ꯅꯨꯡꯉꯥꯏ ꯑꯗꯨꯝ ꯃꯄꯥꯟ ꯊꯣꯛꯂꯛꯑꯦꯕ꯫ ꯁꯤ ꯊꯣꯛꯄꯁꯤꯗꯒꯤꯗꯤ ꯑꯁꯣꯝꯗꯒꯤꯁꯨ ꯃꯟꯇ꯭ꯔꯤ ꯑꯣꯏꯔꯝꯕꯗꯒꯤ ꯂꯧꯊꯣꯛꯀꯅꯤ ꯍꯥꯏꯕꯁꯤ ꯅꯨꯡꯉꯥꯏꯕ ꯍꯥꯏꯕ ꯅꯠꯇꯦ꯫ ꯑꯁꯣꯝ ꯅꯥꯀꯟꯗꯁꯨ NDAꯒꯤ ꯄꯥꯔꯠꯅꯔ ꯑꯣꯏꯅ ꯂꯩꯔꯤꯕ, ꯆꯠꯃꯤꯟꯅꯔꯤꯕꯅꯤ NPP ꯍꯥꯏꯔꯤꯕ ꯀꯧꯟꯁꯤꯜꯁꯤꯀꯣ꯫ ꯑꯁꯨꯃꯥꯏꯅ ꯇꯥꯁꯟꯁꯦ ꯁꯨꯝ ꯂꯥꯛꯑꯦꯕ꯫ ꯍꯥꯏꯗꯤ ꯃꯁꯤ ꯄꯋꯥꯔ ꯃꯨꯟꯅꯕ, ꯑꯗꯒꯤ ꯆꯤꯐ ꯃꯤꯅꯤꯁꯇꯔꯅꯁꯨ ꯃꯌꯥꯝꯁꯦ ꯇꯥꯁꯤꯟ ꯈꯣꯝꯖꯤꯟꯕꯁꯦ ꯀꯃꯥꯏꯅ ꯇꯧꯒꯗꯒꯦ ꯍꯥꯏꯕ ꯈꯤꯇꯪ ꯁꯣꯏꯍꯧꯕ ꯑꯃ ꯂꯩꯔꯦꯕ꯫ ꯑꯗꯨ ꯃꯇꯨꯡꯗꯒꯤ ꯀꯃꯥꯏꯅ ꯇꯧꯔꯦ? ꯋꯥꯡꯈꯠꯂꯛꯄꯗꯒꯤꯗꯤ ꯑꯣꯅꯔꯦꯕꯜ ꯑꯩꯈꯣꯏꯒꯤ ꯕꯤꯁ꯭ꯋꯖꯤꯠ ꯃꯤꯅꯤꯁꯇꯔꯗꯒꯤꯁꯨ ꯄꯋꯥꯔꯅꯦ, ꯑꯗꯒꯤ ꯑꯩꯈꯣꯏꯒꯤ ꯀꯩꯅꯣꯅꯦ, ꯋꯥꯛꯁ ꯇꯧꯊꯣꯛꯑꯦ꯫ ꯑꯗꯒꯤ ꯁꯣꯝ ꯅꯥꯀꯟꯗꯒꯤ ꯗꯦꯄꯨꯇꯤ ꯆꯤꯐ ꯃꯤꯅꯤꯁꯇꯔꯗꯒꯤꯁꯨ ꯐꯥꯏꯅꯥꯟꯁ ꯇꯧꯊꯣꯛꯑꯦ꯫ ꯑꯗꯨꯒꯤꯗꯤ ꯃꯄꯥꯗꯤ ꯊꯣꯡꯉꯦꯕ꯫ ꯋꯥ ꯂꯥꯎꯔꯦꯕ꯫ ꯋꯥ ꯂꯥꯎꯕꯗꯒꯤꯗꯤ ꯑꯩꯈꯣꯏ ꯆꯤꯐ ꯃꯤꯅꯤꯁꯇꯔꯁꯤꯗ ꯃꯥꯒꯤ ꯅꯨꯡꯁꯤꯗꯕ, ꯃꯥꯒꯤ ꯗꯤꯁꯤꯗꯦꯟ ꯒ꯭ꯔꯨꯞ ꯃꯌꯥꯝꯁꯤ ꯌꯥꯝꯁꯤꯜꯂꯛꯑꯦꯕ꯫ ꯌꯥꯝꯁꯤꯜꯂꯛꯄꯗꯒꯤꯗꯤ ꯁꯨꯃꯥꯏꯅ ꯇꯧꯅ ꯇꯧꯔꯒ ꯁꯦꯟꯇꯔꯗ ꯆꯠꯂꯒꯅ ꯃꯥ ꯁꯤꯟꯗꯣꯛꯄꯤꯌꯨ, ꯈꯣꯠ ꯇꯧꯕꯤꯌꯨ ꯍꯥꯏꯕꯁꯤ ꯇꯧꯔꯛꯈꯤꯕꯅꯤ꯫ ꯑꯗꯨꯕꯨ ꯑꯩ ꯀꯦꯁꯣꯒꯤ ꯄꯥꯎꯈꯨꯝ ꯄꯤꯖꯒꯦ꯫ ꯑꯗꯨꯕꯨ ꯍꯧꯖꯤꯛꯃꯛꯀꯤ ꯑꯣꯏꯔꯒꯗꯤ ꯑꯩꯅ ꯍꯥꯏꯖꯈꯤꯕꯗꯨꯅꯤ, ꯁ꯭ꯇꯦꯠ, ꯍꯦꯗ ꯑꯣꯐ ꯁ꯭ꯇꯦꯠ ꯑꯣꯏꯔꯤꯕ ꯑꯩꯈꯣꯏ ꯒꯕꯔꯅꯔꯅ ꯌꯥꯝ ꯃꯣꯅꯤꯇꯔ ꯐꯖꯅ ꯇꯧꯏ꯫ ꯑꯗꯩ ꯑꯦꯅꯤ ꯑꯩꯈꯣꯏꯒꯤ ꯃꯥꯒꯤ ꯏꯟꯇꯦꯂꯤꯖꯦꯟꯁ ꯃꯌꯥꯝꯅ ꯑꯩꯈꯣꯏꯒꯤ ꯁꯔꯀꯥꯔ ꯀꯩꯗꯧꯋꯤ ꯍꯥꯏꯕꯁꯤ ꯇꯧꯏ꯫ ꯑꯗꯨꯒ ꯑꯣꯅꯔꯦꯕꯜ ꯃꯤꯅꯤꯁꯇꯔꯒꯤ ꯃꯥꯒꯤ ꯆꯍꯤ 2ꯒꯤ ꯃꯈꯥꯏꯒꯤ ꯁꯥꯁꯟꯁꯤꯗ ꯃꯤꯌꯥꯝꯒ ꯁꯝꯅꯕ꯭ꯔꯥ, ꯀꯔꯝꯕ ꯔꯤꯃꯥꯔꯀꯦꯕꯜ ꯊꯕꯛ ꯇꯧꯏ, ꯀꯩꯗꯧꯏ ꯍꯥꯏꯕꯁꯤ ꯁꯦꯟꯇꯔꯅ ꯌꯥꯝ ꯐꯖꯅ ꯑꯣꯕꯖꯥꯔꯕ ꯇꯧꯏ ꯂꯩꯀꯣ꯫ ꯑꯗꯨꯅ ꯍꯧꯖꯤꯛ ꯐꯥꯎꯒꯤ ꯑꯣꯏꯕꯁꯤꯗꯗꯤ ꯑꯩꯅ ꯈꯟꯖꯕ ꯃꯇꯝꯗꯗꯤ ꯄꯥꯔꯂꯥꯃꯦꯟꯁꯨ ꯁꯦꯁꯟꯁꯨ ꯍꯧꯔꯅꯤ, ꯇꯥꯡ 21 ꯂꯣꯏꯗꯧꯔꯤꯕꯅꯤ꯫ ꯑꯗꯨꯅ ꯃꯁꯤꯗ ꯃꯌꯥꯝꯒꯤꯁꯦ ꯑꯩꯈꯣꯏꯒꯤ ꯑꯣꯅꯔꯦꯕꯜ ꯑꯩꯈꯣꯏꯒꯤ ꯄ꯭ꯔꯥꯏꯝ ꯃꯤꯅꯤꯁꯇꯔ ꯑꯗꯒꯤ BJPꯒꯤ ꯂꯤꯗꯔꯁꯤꯡ ꯃꯌꯥꯝ ꯄꯨꯝꯅꯃꯛꯁꯦ, ꯑꯃꯤꯠ ꯁꯥꯍ, ꯑꯃ ꯑꯇꯣꯞꯄ ꯑꯗꯨꯗꯨ ꯅꯣꯔꯠ ꯏꯁ ꯏꯟꯆꯥꯔꯖ ꯄ꯭ꯔꯍꯂꯥꯗ ꯃꯌꯥꯝ ꯄꯨꯝꯅꯃꯛꯁꯦ, ꯃꯣꯏ ꯃꯌꯥꯝꯒꯤ ꯑꯁꯤ ꯃꯅꯤꯄꯨꯔꯁꯨ ꯂꯥꯛꯑꯝꯃꯦ, ꯃꯣꯏ ꯑꯅꯤ ꯂꯥꯛꯑꯝꯃꯦꯗꯅ꯫ ꯂꯥꯛꯑꯝꯃꯒ ꯃꯣꯏ ꯑꯣꯕꯖꯥꯔꯕꯦꯁꯟ ꯇꯧꯔꯦ, ꯂꯧꯔꯦꯅ꯫ ꯑꯗꯨ ꯑꯣꯏꯔꯒꯗꯤ ꯃꯁꯤ ꯁꯔꯀꯥꯔ ꯍꯧꯖꯤꯛꯀꯤ ꯑꯣꯏꯅꯒꯤꯗꯤ ꯃꯅꯤꯄꯨꯔ ꯑꯣꯏꯔꯤꯕ ꯐꯤꯕꯝꯁꯤꯗꯗꯤ ꯑꯩꯈꯣꯏ ꯃꯁꯤ ꯑꯩꯈꯣꯏꯒꯤ ꯂꯨꯆꯤꯡꯕ ꯁꯤꯟꯗꯣꯛꯇꯅ ꯑꯩꯈꯣꯏ ꯇꯧꯒꯗꯧꯕ ꯃꯥꯟꯗꯦ꯫ ꯑꯗꯨꯕꯨ ꯃꯁꯤꯗꯒꯤ ꯄꯥꯔꯂꯥꯃꯦꯟ ꯁꯤ ꯍꯦꯛ ꯂꯣꯏꯕ ꯃꯇꯨꯡꯗꯒꯤꯗꯤ ꯔꯤꯁꯐꯜꯁꯨ ꯑꯗꯨꯝ ꯃꯇꯨꯡꯗ ꯇꯧꯕ ꯌꯥꯏ꯫ ꯑꯗꯨꯅ ꯍꯧꯖꯤꯛ ꯌꯥꯝ ꯀꯟꯅ ꯃꯔꯨ ꯑꯣꯏꯔꯤꯁꯦ ꯆꯤꯐ ꯃꯤꯅꯤꯁꯇꯔ ꯑꯃꯁꯨꯡ ꯗꯤꯄꯨꯇꯤ ꯆꯤꯐ ꯃꯤꯅꯤꯁꯇꯔ, ꯑꯗꯒꯤ ꯑꯩꯈꯣꯏꯒꯤ ꯀꯩꯅꯣ, ꯑꯣꯅꯔꯦꯕꯜ ꯑꯩꯈꯣꯏꯒꯤ ꯕꯤꯁ꯭ꯋꯖꯤꯠ, ꯑꯍꯨꯝꯁꯤꯒꯤ, ꯖꯣꯁꯦꯐ ꯃꯈꯣꯡ ꯑꯍꯨꯝꯁꯦ, ꯁꯤ ꯑꯍꯨꯝꯁꯤ ꯃꯅꯨꯡꯗ ꯐꯖꯅ ꯇꯥꯁꯤꯟ ꯈꯣꯝꯖꯤꯜꯂꯒ ꯂꯩꯔꯀꯥꯟꯗ ꯍꯧꯈꯤꯕꯅ ꯍꯧꯈ꯭ꯔꯦ, ꯄꯥꯁ ꯏꯁ ꯄꯥꯁ ꯀꯣ, ꯐꯣꯔꯒꯦꯠꯅ ꯐꯣꯔꯒꯦꯠ ꯑꯣꯏꯅ ꯑꯔꯥꯟꯕ ꯀꯥꯎꯕ ꯉꯥꯡꯅꯁꯤ, ꯁꯤꯗꯤ ꯁꯤ ꯇꯧꯋꯦ ꯍꯥꯏꯕ ꯇꯧꯅꯔꯀꯥꯟꯗ ꯑꯩꯈꯣꯏ ꯅꯦꯁꯅꯦꯜꯒꯤꯗꯃꯛꯇ, ꯁ꯭ꯇꯦꯠꯀꯤꯗꯃꯛꯇ, ꯃꯔꯩꯕꯥꯛꯀꯤꯗꯃꯛꯇ ꯌꯦꯡꯉꯀꯥꯟꯗ ꯍꯧꯖꯤꯛ ꯀꯦꯕꯀꯤ ꯏꯁꯨ ꯃꯌꯥꯝ ꯂꯩꯔꯤ, ꯕꯣꯔꯗꯔꯒꯤ ꯏꯁꯨ ꯃꯌꯥꯝ ꯂꯩ, ꯃꯥꯡꯒ ꯇꯥ ꯂꯩꯔꯤ꯫ ꯑꯁꯤ ꯃꯅꯤꯄꯨꯔꯒꯤ ꯃꯌꯥꯝ ꯄꯤꯄꯜ, ꯑꯩꯈꯣꯏꯒꯤ CSO ꯃꯌꯥꯝꯅ ꯈ꯭ꯋꯥꯏ ꯀꯟꯅ ꯍꯧꯔꯤ꯫ ꯍꯌꯦꯡ 18 ꯖꯨꯟꯗꯒꯤ ꯑꯃꯨꯛ ꯂꯩꯗꯣꯔꯤ꯫ ꯑꯗ ꯃꯅꯤꯄꯨꯔ ꯃꯌꯥꯝꯁꯦ ꯂꯩꯇꯥꯗ꯭ꯔꯤꯕ꯫ ꯑꯗꯣ ꯄꯨꯝꯅꯃꯛꯁꯤ ꯌꯦꯡꯕꯤꯔꯀꯥꯟꯗ, ꯑꯗꯣ ꯍꯧꯖꯤꯛꯇꯤ ꯑꯩꯈꯣꯏꯒꯤ ꯍꯥꯏꯕꯅ ꯍꯥꯏꯕꯅꯤ, ꯑꯃ ꯍꯥꯏꯅꯕꯅꯤ, ꯑꯗꯨꯒ ꯄ꯭ꯔꯥꯏꯝ ꯃꯤꯅꯤꯁꯇꯔꯒ ꯆꯤꯐ ꯃꯤꯅꯤꯁꯇꯔꯒꯗꯤ ꯋꯥꯔꯤ ꯐꯖꯅ ꯁꯥꯟꯅꯔꯒ, ꯑꯗꯨ ꯁꯥꯟꯅꯔꯒꯗꯤ ꯑꯩꯈꯣꯏ ꯌꯥꯅꯕ ꯈꯣꯡꯒꯨꯟ ꯇꯥꯕ ꯑꯃ ꯄꯨꯔꯛꯄꯗꯤ ꯃꯥꯜꯂꯦ꯫ ꯑꯗꯨ ꯄꯦꯟꯗꯕꯤ ꯍꯥꯏꯅ ꯍꯥꯏꯅ ꯑꯗꯨꯅ ꯑꯐꯕꯔꯣꯝꯗ ꯂꯥꯛꯀꯅꯤ ꯍꯥꯏꯕꯁꯤꯃ ꯑꯩ ꯊꯝꯖꯒꯦ꯫ ꯑꯗꯨꯒ ꯃꯁꯤꯗꯒꯤ ꯍꯦꯜꯂꯒ ꯄꯥꯔꯂꯥꯃꯦꯟ ꯁꯦꯁꯟꯁꯦ ꯍꯦꯛ ꯂꯣꯏꯔꯀꯥꯟꯗ ꯔꯤꯁꯐꯜꯒꯨꯝꯕ ꯑꯃ ꯇꯧꯔꯀꯥꯟꯗ, ꯑꯗꯒꯤ ꯃꯔꯥ ꯆꯠꯄ ꯃꯌꯥꯝ ꯑꯃ ꯂꯥꯛꯄ ꯌꯥꯏ꯫ ꯑꯗꯨꯃꯛꯇꯐꯥꯎ ꯃꯣꯏꯅ ꯎꯡꯈꯠꯅꯕ ꯆꯥꯡꯁꯦ ꯍꯦꯟꯒꯠꯂꯛꯑꯒꯗꯤ ꯁꯨꯡꯁꯣꯏ ꯁꯣꯏꯗꯅ ꯑꯩꯈꯣꯏꯒꯤ ꯃꯁꯦ ꯃꯅꯤꯄꯨꯔꯗ ꯑꯦꯗꯃꯤꯅꯤꯁꯇ꯭ꯔꯦꯁꯟ ꯊꯝꯃꯀꯥꯟꯗ PRꯒꯤ ꯐꯤꯕꯝꯗ ꯂꯥꯛꯄ ꯑꯃꯒꯤ ꯂꯩꯌꯦꯕ꯫ ꯑꯗꯣ ꯎꯔꯛꯄ ꯐꯤꯕꯝꯁꯤꯡ ꯑꯁꯦ ꯑꯩꯈꯣꯏ ꯂꯨꯆꯤꯡꯕꯁꯤꯡ ꯑꯣꯏꯕꯤꯔꯤꯕ, ꯑꯗꯩ ꯑꯩꯈꯣꯏꯒꯤ MLAꯁꯤꯡ ꯑꯣꯏꯕꯤꯔꯤꯕ ꯃꯌꯥꯝ ꯄꯨꯟꯅ ꯈꯟꯕꯤꯌꯨ꯫ ꯈꯟꯕꯗ ꯋꯥꯟ ꯅꯦꯁꯟ ꯍꯥꯏꯗꯣ, ꯋꯥꯟ ꯁ꯭ꯇꯦꯠ ꯍꯥꯏꯅ ꯑꯩꯈꯣꯏꯒꯤ ꯃꯔꯩꯕꯥꯛ ꯑꯃꯁꯨꯡ ꯃꯥꯒꯤ ꯁ꯭ꯇꯦꯠꯀꯤ ꯑꯣꯏꯔꯤꯕꯁꯦ ꯈꯟꯕꯤꯌꯨ꯫ ꯑꯗꯨꯒ ꯑꯅꯤꯁꯨꯕꯗꯅ ꯃꯁꯥꯒꯤ ꯃꯁꯥꯒꯤ ꯈꯟꯒꯦ ꯍꯥꯏꯔꯒꯁꯨ ꯇꯧꯕꯤꯔꯣꯕ꯫ ꯑꯗꯨꯅ ꯍꯧꯖꯤꯛ ꯑꯣꯏꯔꯤꯕ ꯐꯤꯕꯝꯁꯤꯗ ꯂꯥꯡꯕ ꯐꯖꯗꯦ, ꯃꯨꯛꯅꯕ ꯐꯖꯗꯦ, ꯌꯦꯡꯊꯤꯅꯕ ꯐꯖꯗꯦ꯫ ꯑꯩꯈꯣꯏ ꯃꯁꯦꯟꯅꯤ ꯍꯥꯏꯕ ꯑꯩꯅ ꯍꯦꯛ ꯍꯥꯏꯖꯕꯗꯣ, ꯆꯥꯛ ꯆꯐꯨ ꯑꯃꯗꯒꯤ ꯆꯥꯃꯤꯟꯅꯔꯤꯕ, ꯎꯌꯥꯟ ꯑꯃꯗꯤ ꯍꯤꯟꯖꯥꯡ ꯆꯥꯃꯤꯟꯅꯔꯤꯕ, ꯌꯦꯛ ꯇꯔꯦꯠ ꯁꯔꯥꯏ ꯇꯔꯦꯠꯀꯤ ꯃꯆꯥ ꯑꯣꯏꯔꯤꯕ ꯃꯅꯤꯄꯨꯔ ꯀꯌꯥꯝ ꯁꯣꯠꯊꯔꯦ, ꯀꯌꯥꯝ ꯅꯨꯡꯉꯥꯏꯔꯦ, ꯀꯌꯥꯝ ꯋꯥꯔꯦ ꯍꯥꯏꯕ ꯈꯪꯕ ꯃꯌꯥꯝ ꯉꯥꯛꯇꯅꯦ ꯃꯣꯏꯅ꯫ ꯑꯗ ꯑꯈꯪꯕ ꯀꯥꯡꯕꯨꯁꯤꯡꯁꯤꯅ ꯄꯋꯥꯔ ꯃꯨꯟꯅꯕꯔꯣꯝꯗ ꯆꯠꯈꯤ ꯇꯥꯔꯒꯗꯤ ꯃꯅꯤꯄꯨꯔ ꯃꯤꯌꯥꯝ ꯄꯨꯝꯅꯃꯛꯅꯅꯦ ꯑꯩꯈꯣꯏ ꯌꯣꯛꯈꯣꯛ ꯂꯥꯟ ꯀꯥꯏꯗꯣ ꯑꯗꯨ ꯁꯣꯏ ꯂꯥꯛꯀꯅꯤ꯫ ꯃꯣꯏꯗ ꯑꯣꯟꯁꯤꯜꯂꯛꯀꯅꯤ꯫ ꯑꯗꯨꯅ ꯃꯁꯤ ꯃꯅꯤꯄꯨꯔ ꯃꯤꯌꯥꯝꯁꯦ ꯃꯁꯤ ꯐꯥꯒꯤ ꯑꯣꯏꯅ ꯈꯟꯕꯤꯒꯅꯨ꯫ ꯃꯤꯌꯥꯝꯕꯨ ꯏꯁꯣꯔꯅꯤ, ꯃꯤꯌꯥꯝ ꯈꯣꯜꯂꯥꯎ ꯏꯁꯣꯔ ꯈꯣꯜꯂꯥꯎꯅꯤ ꯍꯥꯏꯕꯗꯣ ꯈꯟꯕꯤꯔꯒ ꯂꯩꯉꯥꯛ ꯁꯥꯁꯟ ꯇꯧꯕꯤꯌꯨ꯫ ꯑꯗꯨꯅ ꯃꯣꯏꯗ ꯑꯩꯈꯣꯏ ꯑꯣꯅꯔꯦꯕꯜ, ꯑꯣꯅꯔꯦꯕꯜ ꯍꯥꯏꯅ ꯀꯧꯔꯤꯁꯦ ꯀꯔꯤꯒꯤꯅꯣ ꯍꯥꯏꯗꯨꯃ ꯑꯃꯨꯛꯇꯪ ꯈꯟꯕꯤꯌꯨ꯫ ꯑꯗꯣ ꯁꯦꯡ ꯁꯦꯡꯅ ꯍꯥꯏꯖꯔꯕꯗ ꯍꯧꯖꯤꯛ ꯂꯩꯔꯤꯕ ꯑꯩꯈꯣꯏꯒꯤ ꯂꯩꯉꯥꯛꯀꯤ ꯂꯩꯔꯤꯕ ꯑꯩꯈꯣꯏꯒꯤ ꯀ꯭ꯔꯥꯏꯁꯤꯁ ꯋꯥꯊꯣꯛ ꯑꯁꯤ ꯁ꯭ꯋꯥꯏꯗ ꯑꯩꯈꯣꯏ ꯐꯨꯜ ꯁ꯭ꯇꯣꯞ ꯑꯣꯏꯔꯦ, ꯂꯣꯏꯔꯦ ꯍꯥꯏꯅ ꯍꯥꯏꯕꯃꯛꯇꯤ ꯌꯥꯗ꯭ꯔꯤ꯫ ꯑꯗꯨꯅ ꯌꯥꯗꯦ꯫ ꯂꯥꯛꯀꯗꯧꯔꯤꯕ ꯅꯨꯃꯤꯠ ꯈꯔꯁꯤꯗꯩꯁꯤꯗ ꯀꯔꯤ ꯑꯍꯣꯡꯕ, ꯀꯔꯤ ꯑꯗꯨꯒꯤ ꯑꯩꯅ ꯗꯤꯕꯂꯞꯃꯦꯟ ꯑꯃ ꯂꯥꯛꯀꯅꯤ ꯀꯦꯖꯔ ꯑꯩꯅ ꯁꯨꯝ ꯊꯝꯖꯅꯤꯡꯕ ꯀꯩꯅꯣꯅꯤ, ꯑꯩꯈꯣꯏꯒꯤ ꯒꯚꯔꯟꯃꯦꯟꯠꯀꯤ ꯁ꯭ꯄꯣꯛꯁꯄꯥꯔꯁꯟꯁꯦ ꯑꯩꯈꯣꯏꯒꯤ ꯑꯣꯅꯔꯦꯕꯜ ꯑꯩꯈꯣꯏꯒꯤ ꯏꯗꯨꯀꯦꯁꯟ ꯃꯤꯅꯤꯁꯇꯔ ꯔꯥꯏꯁ꯭ꯔꯥꯝꯅꯤꯀꯣ꯫ ꯍꯣꯏ, ꯃꯥꯁꯨ ꯀꯩꯅꯣ ꯑꯦꯁ ꯑꯦ ꯁ꯭ꯄꯣꯛꯁꯄꯥꯔꯁꯟ ꯑꯃ ꯑꯣꯏꯔꯒꯗꯤ ꯄꯉꯥꯡ ꯉꯥꯡꯕ ꯌꯥꯄꯣꯠꯇꯦ꯫ ꯑꯗꯨ ꯃꯥꯅ ꯉꯥꯡꯉꯤꯕ ꯋꯥꯐꯝ ꯈꯔꯗꯣ ꯑꯗꯨ ꯁꯣꯏꯗꯕꯒꯤ ꯈꯔꯗꯤ ꯑꯩꯈꯣꯏꯒꯤ 50% ꯑꯗꯒꯤ ꯑꯃꯗꯤ ꯆꯨꯝꯃꯝꯒꯤ ꯑꯣꯏꯅ ꯈꯜꯂꯦꯕ꯫ ꯑꯗ ꯑꯩꯁꯨ ꯑꯩꯅ ꯉꯥꯡꯉꯤꯕ ꯋꯥꯁꯤ ꯉꯥꯡꯊꯣꯛꯈ꯭ꯔꯀꯥꯟꯗ ꯑꯔꯥꯟꯕ ꯋꯥ ꯑꯣꯏꯔꯒꯗꯤ ꯌꯥꯗꯦꯕ꯫ ꯑꯗꯨꯅ ꯒꯚꯔꯟꯃꯦꯟꯠꯀꯤ ꯁ꯭ꯄꯣꯛꯁꯄꯥꯔꯁꯟꯅꯤ, ꯆꯤꯟ ꯄꯥꯜꯂꯦꯅ ꯄꯉꯥꯡ ꯉꯥꯡꯕ ꯌꯥꯕ ꯅꯠꯇꯦ꯫ ꯍꯧꯖꯤꯛ ꯑꯣꯏꯔꯤꯕ ꯀ꯭ꯔꯥꯏꯁꯤꯁ ꯃꯌꯥꯝꯁꯤꯗ ꯃꯥꯅ ꯑꯩꯈꯣꯏꯒꯤ ꯏꯟꯇꯔꯅꯦꯁꯅꯦꯜ ꯑꯦꯌꯥꯔꯄꯣꯔꯠ ꯑꯩꯈꯣꯏ ꯏꯝꯐꯥꯜꯗ ꯇꯧꯔꯦ, ꯄꯥꯎꯃꯤ ꯃꯌꯥꯝꯗ ꯄꯉꯥꯡ ꯉꯥꯡꯕꯗꯤ ꯊꯥꯖꯗꯦꯕ꯫ ꯃꯁꯥꯒꯤ ꯑꯁꯦꯡꯕ ꯑꯔꯦꯞ ꯐꯤꯔꯦꯞ ꯑꯃ ꯂꯣꯏꯔꯀꯥꯟꯗ ꯉꯥꯡꯕꯅꯦꯅ ꯈꯜꯂꯤ꯫ ꯑꯗꯨꯅ ꯀꯩꯅꯣꯒꯤ ꯑꯩꯈꯣꯏꯒꯤ ꯔꯥꯖ꯭ꯌꯁꯚꯥꯒꯤ ꯑꯣꯅꯔꯦꯕꯜ ꯁ꯭ꯄꯣꯛꯁꯄꯥꯔꯁꯟ ꯔꯥꯖ꯭ꯌꯁꯚꯥꯒꯤ ꯐꯣꯡꯗꯣꯛꯏꯗꯣ ꯆꯨꯝꯕ ꯑꯣꯏꯁꯅꯨ, ꯑꯐꯕ ꯑꯣꯏꯁꯅꯨ ꯍꯥꯏꯕ ꯑꯩ ꯊꯝꯖꯅꯤꯡꯉꯤ꯫ ꯑꯐꯕ ꯑꯣꯏꯁꯅꯨ꯫ ꯍꯣꯏ, ꯍꯥꯏꯕꯗꯤ ꯂꯩꯉꯥꯛꯁꯤꯒꯤ ꯑꯐꯕ ꯑꯣꯏꯕ ꯍꯥꯏꯕꯁꯤ ꯂꯝꯗꯝꯁꯤꯗ ꯂꯩꯔꯤꯕ ꯃꯤꯌꯥꯝꯁꯤꯒꯤ ꯌꯥꯏꯐꯕꯅꯤ꯫ ꯑꯗꯨꯅ ꯃꯁꯤ ꯌꯥꯝ ꯊꯨꯅꯃꯛ ꯍꯌꯦꯡ ꯍꯪꯆꯤꯠ ꯁꯤꯗꯩꯁꯤꯗ ꯃꯁꯤꯒꯤ ꯂꯩꯈꯥꯏ ꯑꯃ ꯇꯥꯔꯀꯥꯟꯗ ꯇꯪꯗꯨ ꯂꯩꯇꯥꯕ ꯑꯗꯨꯒꯨꯝꯕ ꯄꯨꯟꯁꯤ ꯃꯔꯦꯜ ꯑꯃꯗ ꯇꯪꯗꯨ ꯂꯩꯇꯥꯅ ꯂꯩꯕ ꯂꯩꯕꯥꯛ ꯑꯃꯗ ꯑꯃꯨꯛ ꯍꯟꯖꯤꯟꯕ ꯑꯣꯏꯁꯅꯨ ꯍꯥꯏꯕ ꯋꯥꯐꯝꯁꯤꯅꯤ ꯑꯩꯈꯣꯏꯅ ꯍꯧꯖꯤꯛ ꯑꯦꯛꯁꯄꯦꯛ ꯇꯧꯖꯔꯤꯕꯁꯦ꯫ ꯑꯗꯣ ꯑꯣꯖꯥ, ꯂꯣꯏꯁꯤꯜꯂꯛꯄꯗ ꯑꯣꯖꯥꯅꯁꯨ ꯈꯤꯇꯪ ꯇꯦꯟꯇꯛꯅ ꯊꯝꯕꯤꯒꯅꯤ, ꯑꯩꯈꯣꯏ ꯃꯇꯝꯁꯤ ꯈꯤꯇꯪ ꯆꯤꯕꯅꯤꯅ꯫ ꯑꯗꯣ ꯂꯧꯈꯠꯆꯅꯤꯡꯕ ꯍꯥꯏꯇꯥꯔꯦ, ꯆꯤꯐ ꯃꯤꯅꯤꯁꯇꯔꯅ ꯑꯩꯈꯣꯏꯒꯤ ꯍꯧꯗꯣꯛꯈꯤꯕ ꯑꯗꯨꯒꯨꯝꯕ ꯁ꯭ꯀꯤꯝ ꯑꯃꯅꯤ, ꯑꯩꯈꯣꯏꯒꯤ ꯁ꯭ꯀꯣꯂꯔꯁꯤꯞ ꯁ꯭ꯀꯤꯝ, ꯀꯅꯥꯗ ꯑꯩꯈꯣꯏꯒꯤ IAS ꯑꯣꯏꯅꯤꯡꯕ, UPSCꯒꯤ ꯑꯦꯛꯖꯥꯝ ꯊꯥꯅꯤꯡꯕꯁꯤꯡ ꯈꯟꯒꯠꯂꯒ, ꯑꯁꯦꯡꯕꯗꯤ 150ꯅꯤ ꯑꯍꯥꯟꯕꯒꯤ ꯑꯣꯏꯅ ꯄꯥꯏꯈꯠꯂꯤꯁꯤ, ꯈꯟꯒꯠꯂꯒ ꯃꯈꯣꯏꯗ ꯁꯔꯀꯥꯔꯒꯤ ꯑꯣꯏꯕ ꯃꯇꯦꯡ ꯄꯤꯔꯒ ꯃꯈꯣꯏꯒꯤ ꯀꯣꯆꯤꯡ ꯇꯧꯍꯜꯂꯀꯥꯟꯗ, ꯇꯝꯍꯜꯂꯀꯥꯟꯗ ꯃꯣꯏꯕꯨ ꯁꯦꯝꯕꯤꯕꯒꯤ ꯑꯗꯨꯒꯨꯝꯕ ꯁ꯭ꯀꯤꯝ ꯑꯃ ꯍꯧꯗꯣꯛꯄꯒꯤ ꯉꯔꯥꯡꯁꯤ ꯃꯗ ꯀꯅꯥ ꯀꯅꯥꯅꯣ ꯄꯤꯒꯗꯧꯔꯤꯁꯦ ꯍꯥꯏꯕ 150ꯁꯦ ꯈꯟꯕꯒꯤ ꯑꯦꯛꯖꯥꯝ, ꯑꯦꯟꯇ꯭ꯔꯥꯟꯁ ꯑꯦꯛꯖꯥꯝ ꯄꯥꯡꯊꯣꯛꯈ꯭ꯔꯦ꯫ ꯆꯥꯎꯔꯥꯛ ꯃꯤ 2000ꯃꯨꯛ ꯂꯥꯛꯑꯦ꯫ ꯑꯩꯅ ꯂꯥꯛꯆꯅꯤꯡꯉꯤꯗꯤ ꯁꯤꯒꯨꯝꯕ ꯏꯅꯤꯁꯤꯌꯦꯇꯤꯞ ꯍꯥꯏꯇꯥꯔꯦ, ꯈꯣꯡꯊꯥꯡ ꯑꯃ ꯑꯩꯈꯣꯏꯒꯤ ꯕ꯭ꯌꯨꯔꯣꯀ꯭ꯔꯦꯠ ꯑꯣꯏꯔꯛꯀꯗꯧꯔꯤꯕ ꯃꯤꯁꯤꯡ ꯍꯥꯏꯇꯥꯔꯦ, IAS ꯑꯣꯏꯅꯤꯡꯕ ꯃꯤ, UPSC exam ꯊꯥꯅꯤꯡꯕ ꯃꯤꯁꯤꯡꯁꯤꯒꯤꯗꯃꯛꯇ ꯁꯔꯀꯥꯔꯅ ꯑꯉꯝꯕ ꯃꯇꯦꯡ ꯈꯔ ꯇꯧꯔꯒ ꯁ꯭ꯀꯣꯂꯔꯁꯤꯞ ꯄꯤꯔꯒ ꯁꯤꯒꯨꯝꯕ ꯊꯧꯔꯥꯡ ꯑꯃ ꯄꯥꯏꯈꯠꯂꯛꯄꯁꯤ ꯑꯣꯖꯥꯒꯤ ꯋꯥꯈꯜꯂꯣꯟꯗ ꯀꯔꯤ ꯂꯩꯒꯦ ꯍꯥꯏꯕꯁꯤ ꯅꯪ ꯈꯤꯇꯪ ꯇꯦꯟꯇꯛꯅ ꯊꯝꯕꯤꯌꯨ꯫ ꯃꯁꯤ ꯑꯩꯈꯣꯏꯒꯤ ꯀꯦꯁꯥꯔ ꯌꯥꯝ ꯚꯦꯔꯤ ꯒꯨꯗ, ꯌꯥꯝ ꯐꯩ, ꯃꯁꯤ welcome ꯇꯧꯏ꯫ ꯃꯁꯤꯗꯅꯦ ꯑꯩꯅ ꯑꯣꯅꯔꯦꯕꯜ ꯑꯩꯈꯣꯏꯒꯤ ꯆꯤꯐ ꯃꯤꯅꯤꯁꯇꯔ ꯑꯦꯟ ꯕꯤꯔꯦꯟꯒꯤ ꯗꯥꯏꯅꯥꯃꯤꯛ ꯑꯣꯏꯕ, ꯑꯗꯒꯤ ꯃꯥꯅ ꯏꯗꯨꯀꯦꯁꯟ ꯁꯦꯛꯇꯔꯗ ꯑꯩꯈꯣꯏꯒꯤ ꯐ꯭ꯌꯨꯆꯔ ꯖꯦꯅꯦꯔꯦꯁꯟ ꯑꯉꯥꯡꯁꯤꯡꯒꯤ ꯇꯦꯂꯦꯟ ꯂꯩꯕꯁꯦ, ꯍꯧꯖꯤꯛ ꯑꯩꯈꯣꯏꯒꯤ ꯃꯦꯇ꯭ꯔꯤꯛꯀꯤ ꯄꯔꯤꯈꯥꯗ, ꯑꯗꯒꯤ 12ꯀꯤ ꯄꯔꯤꯈꯥꯗ, ꯑꯇꯩ ꯄꯔꯤꯈꯥ ꯃꯌꯥꯝꯗ ꯑꯉꯥꯡꯁꯤꯡꯁꯦ ꯑꯩꯈꯣꯏꯒꯤ ꯀꯩꯅꯣꯒꯤ ꯃꯥꯔꯛ ꯌꯥꯝ ꯌꯥꯝ ꯋꯥꯡꯅ ꯐꯪꯕ, ꯑꯩꯈꯣꯏ ꯂꯦꯇꯔ ꯆꯠꯄ ꯃꯌꯥꯝ ꯑꯃ ꯌꯥꯎꯔꯛꯑꯦꯕꯀꯣ꯫ ꯃꯁꯤ ꯑꯩꯈꯣꯏ ꯐ꯭ꯌꯨꯆꯔ ꯖꯦꯅꯦꯔꯦꯁꯟ ꯑꯣꯏꯗꯣꯏꯅꯦꯕ꯫ ꯑꯗꯣ ꯃꯌꯥꯝꯁꯤꯒꯤ ꯃꯥꯅ UPSC examination, ꯑꯗꯒꯤ ꯑꯩꯈꯣꯏ IAS ꯀꯩꯒꯤ ꯇꯧꯕ ꯊꯥꯕ ꯃꯌꯥꯝ ꯄꯨꯝꯅꯃꯛꯁꯤꯗꯤ ꯃꯣꯏꯁꯦ ꯑꯩꯈꯣꯏꯒꯤ ꯇꯥꯛꯄꯤꯅꯕ, ꯑꯩꯈꯣꯏ ꯒꯥꯏꯗ ꯇꯧꯕꯤꯅꯕ ꯃꯌꯥꯝꯁꯤ ꯋꯥꯠꯂꯛꯄ, ꯑꯗꯒꯤ ꯏꯃꯨꯡꯒꯤ ꯁꯦꯟ ꯊꯨꯝ ꯃꯣꯅꯤꯇꯔꯤꯡ ꯁꯤꯁꯇꯦꯝ ꯐꯠꯇꯕꯗꯒꯤ ꯑꯉꯥꯡꯁꯤꯡꯁꯦ ꯅꯤꯡꯕ ꯀꯥꯏꯕ ꯂꯩꯔꯦꯕ꯫ ꯑꯗꯣ ꯒꯚꯔꯟꯃꯦꯟꯅ, "ꯍꯦ, ꯅꯣꯏꯒꯤꯗꯨꯅ I stand for you, ꯑꯩꯈꯣꯏ ꯒꯚꯔꯟꯃꯦꯟꯅ ꯅꯣꯏ ꯂꯦꯞ ꯂꯩꯔꯤꯅꯦ"꯫ ꯑꯗꯨꯅ ꯑꯗꯨꯒꯨꯝꯕ ꯃꯥꯔꯛ ꯋꯥꯡꯅ ꯐꯪꯉꯛꯄ ꯇꯦꯂꯦꯟ ꯂꯩꯕ ꯃꯌꯥꯝ ꯄꯨꯝꯅꯃꯛꯇꯣ ꯖꯥꯇꯤꯁꯤꯒꯤ ꯂꯟ ꯑꯣꯏꯍꯧꯗꯣꯏꯅꯤ, ꯑꯗꯨꯒ ꯃꯥꯂꯦꯝꯁꯤꯒꯤ ꯅꯣꯏ ꯁꯥꯏꯟꯇꯤꯁ ꯑꯣꯏꯔꯒ ꯃꯥꯂꯦꯝꯒꯤ ꯃꯤ ꯑꯣꯏꯍꯧꯗꯣꯔꯤꯅꯤ꯫ ꯑꯗꯨ ꯄꯨꯝꯅꯃꯛꯁꯦ ꯑꯩꯈꯣꯏꯅ ꯒꯚꯔꯟꯃꯦꯟꯅ ꯐ꯭ꯔꯤ ꯀꯣꯆꯤꯡꯒ ꯇꯧꯔꯒ ꯈꯜꯂ ꯇꯧꯕ ꯍꯥꯏꯕꯁꯦ ꯌꯥꯝ ꯐꯩ꯫ ꯃꯁꯤꯗꯅꯦ ꯑꯩꯅ ꯑꯣꯅꯔꯦꯕꯜ ꯆꯤꯐ ꯃꯤꯅꯤꯁꯇꯔ ꯕꯤꯔꯦꯟꯒꯤ ꯃꯉꯣꯟꯗꯁꯨ ꯂꯩꯔꯤꯕ ꯃꯌꯥꯝꯁꯤꯡꯁꯦ, ꯃꯁꯤ ꯃꯥꯒꯤ ꯑꯐꯕꯁꯦ ꯑꯩꯈꯣꯏ ꯃꯌꯥꯝꯅ ꯂꯝꯖꯤꯡꯕꯤꯒꯗꯕꯅꯤ꯫ ꯃꯥꯕꯨ ꯑꯩꯈꯣꯏꯅ ꯀꯣꯔꯗꯣꯟ ꯇꯧꯔꯀꯥꯟꯗ ꯐꯩ, ꯁꯤ ꯇꯧꯋꯦꯅ ꯍꯥꯏꯒꯗꯕꯅꯦꯕ꯫ ꯑꯗꯨꯅ ꯑꯩ ꯌꯥꯝ ꯅꯨꯡꯉꯥꯏ꯫ ꯍꯧꯖꯤꯛ ꯑꯩꯈꯣꯏꯒꯤ ꯐ꯭ꯌꯨꯆꯔ ꯖꯦꯅꯦꯔꯦꯁꯟ ꯑꯣꯏꯔꯤꯕ ꯑꯉꯥꯡꯁꯤꯡ ꯃꯌꯥꯝꯁꯤ ꯇꯦꯂꯦꯟ ꯍꯟ ꯇꯧꯕ ꯌꯥꯝ ꯋꯥꯠꯂꯦꯕ꯫ ꯑꯥꯔꯠ ꯑꯦꯟ ꯀꯜꯆꯔꯗ, ꯁ꯭ꯄꯣꯔꯠꯇ, ꯑꯗꯒꯤ ꯃꯥꯒꯤ ꯆꯥꯅꯕ ꯀꯔꯤꯒꯤ ꯇ꯭ꯔꯦꯗ ꯃꯌꯥꯝꯗ ꯑꯩꯈꯣꯏ ꯇꯧꯗꯦꯕ ꯁꯤ, ꯊꯤꯗꯦꯕ꯫ ꯑꯗꯨꯅ ꯍꯧꯖꯤꯛꯁꯦ IAS, ꯑꯗꯒꯤ ꯍꯧꯖꯤꯛ ꯕ꯭ꯌꯨꯔꯣꯀ꯭ꯔꯦꯠ ꯑꯣꯏꯗꯣꯏꯅꯤ, ꯆꯤꯐ ꯁꯦꯀ꯭ꯔꯦꯇꯔꯤ ꯑꯣꯏꯗꯣꯏꯅꯤ, ꯑꯗꯩ ꯒꯚꯔꯟꯃꯦꯟ ꯑꯁꯤ ꯃꯣꯏꯅ ꯑꯩꯈꯣꯏꯒꯤ ꯄꯥꯏꯔꯛꯇꯣꯔꯤꯅꯦꯕ, ꯑꯦꯛꯖꯤꯀ꯭ꯌꯨꯇꯤꯞ ꯇꯧꯗꯣꯔꯤꯅꯦꯀꯣ꯫ ꯑꯗꯣ ꯁꯤꯗ ꯑꯩꯈꯣꯏꯒꯤ ꯃꯁꯥ ꯃꯅꯥꯎꯁꯤꯡꯁꯦ ꯄꯨꯔꯥ ꯑꯩꯈꯣꯏꯒꯤ ꯒ꯭ꯔꯥꯁꯔꯨꯠꯇꯒꯤ ꯍꯧꯔꯀꯥꯟꯗ ꯁꯤ ꯀꯔꯥꯏ ꯀꯔꯥꯏ ꯂꯩꯔꯤ, ꯀꯔꯝ ꯀꯔꯝ ꯂꯩꯔꯤ, ꯏꯗꯨꯀꯦꯁꯟ ꯁꯦꯛꯇꯔ ꯑꯣꯟꯁꯤꯜꯂꯒ ꯇꯧꯔꯒ ꯁꯨꯃꯥꯏꯅ ꯉꯔꯥꯡ ꯇꯧꯔꯛꯏꯁꯦ, ꯍꯧꯖꯤꯛ ꯈ꯭ꯋꯥꯏꯗꯒꯤ ꯐꯕꯅꯤ꯫ ꯑꯗꯨꯅ ꯁꯨꯃꯥꯏꯅ ꯑꯐꯕ ꯃꯌꯥꯝ ꯇꯧꯕꯤꯔꯛꯑꯣꯕ ꯑꯩꯗꯤ꯫ ꯃꯨꯛꯅꯒꯅꯨꯕ ꯑꯩ ꯍꯧꯖꯤꯛ꯫ ꯍꯧꯖꯤꯛ ꯑꯣꯅꯔꯦꯕꯜ ꯑꯩꯈꯣꯏꯒꯤ ꯍꯦꯜꯊ ꯑꯦꯟ ꯐꯦꯃꯤꯂꯤ ꯋꯦꯜꯐꯤꯌꯥꯔꯒꯤ ꯑꯩꯈꯣꯏꯒꯤ L ꯖꯌꯟꯇꯀꯨꯃꯥꯔꯅ ꯑꯥꯗ ꯀꯩꯅꯣ ꯌꯨꯅꯤꯌꯟ ꯍꯣꯝ ꯑꯩꯈꯣꯏꯒꯤ ꯀꯩꯅꯣꯒꯤ ꯃꯦꯗꯤꯀꯦꯜ ꯍꯦꯜꯊ ꯃꯤꯅꯤꯁꯇꯔ ꯎꯅꯔꯀꯥꯟꯗ ꯃꯅꯤꯄꯨꯔꯗ ꯀꯦꯟꯁꯔ ꯍꯣꯁꯄꯤꯇꯥꯜ ꯑꯃ ꯁꯥꯅꯕ, ꯑꯗꯒꯤ ꯑꯩꯈꯣꯏꯒꯤ ꯃꯅꯤꯄꯨꯔꯒꯤ ꯑꯩꯈꯣꯏꯒꯤ ꯀꯩꯅꯣꯒꯤ ꯐꯤꯂꯝ ꯏꯟꯁꯇꯤꯇ꯭ꯌꯨꯠꯁꯤꯡ, ꯐꯤꯂꯝ ꯁꯤꯇꯤ ꯁꯥꯅꯕ, ꯑꯗꯒꯤ ꯑꯩꯈꯣꯏ ꯀꯜꯆꯔ ꯑꯣꯐ ꯑꯩꯈꯣꯏ ꯌꯨꯅꯤꯚꯔꯁꯤꯇꯤꯒꯤ ꯂꯤꯡꯈꯠꯅꯕ ꯍꯣꯠꯅꯗꯅ ꯇꯧꯕ ꯃꯌꯥꯝ ꯄꯤꯔꯛꯎ꯫ ꯑꯗꯨꯒꯤ ꯅꯪꯅ DPR ꯁꯦꯝꯃꯣ, ꯑꯃ ꯄꯤꯔꯛꯑꯣ, ꯊꯥꯔꯛꯑꯣ, ꯑꯩꯈꯣꯏ ꯄꯤꯔꯒꯦ ꯍꯥꯏꯁꯦ꯫ ꯁꯨꯃꯥꯏꯅ ꯊꯣꯡ ꯊꯤꯜꯂꯨꯕ, ꯑꯗꯒꯤ ꯄꯩꯁꯥ ꯂꯧꯔꯨꯆꯣꯕ, ꯄꯨꯁꯤꯜꯂꯛꯑꯣꯕ, ꯅꯣꯏꯕꯨ ꯂꯤꯗꯔꯅꯦꯅ ꯑꯩꯈꯣꯏꯅꯕꯨ ꯀꯣꯟꯒꯦ, ꯍꯔꯥꯎꯒꯦꯕ ꯑꯩ ꯍꯥꯏꯁꯦ꯫ ꯑꯗꯨꯃꯥꯏꯅ ꯇꯧꯗꯅ ꯅꯣꯏ ꯃꯁꯦꯟꯗꯃꯛꯇ ꯐꯝ ꯃꯨꯟꯅꯕꯒꯤꯗꯨ ꯇꯧꯒꯅꯨ꯫ ꯑꯗꯨꯅ ꯆꯤꯐ ꯃꯤꯅꯤꯁꯇꯔ N ꯕꯤꯔꯦꯟꯅ ꯍꯧꯖꯤꯛꯀꯤ UPSC ꯑꯦꯛꯖꯥꯃꯤꯅꯦꯁꯟꯗ IAS ꯃꯌꯥꯝ ꯄꯨꯊꯣꯛꯅꯕ ꯈꯣꯠꯅꯕ ꯀꯥꯏꯅ ꯇꯧꯔꯤꯕ, ꯉꯁꯤꯃꯛꯇꯗ ꯅꯦꯠꯀꯤꯗ ꯃꯅꯤꯄꯨꯔꯒꯤ ꯐꯥꯔꯁ ꯇꯥꯏ, ꯌꯥꯝ ꯅꯨꯡꯉꯥꯏꯌꯦꯕ꯫ ꯃꯥꯅꯦ, ꯃꯥꯅꯦ꯫ ꯇꯁꯦꯡꯅ ꯑꯗꯨꯒ ꯑꯩ ꯈꯕꯔꯗ ꯃꯥꯏ ꯄꯥꯕ ꯃꯇꯝꯗ ꯑꯩ ꯀꯞꯄꯤ ꯄꯤꯒ ꯇꯧꯋꯦ꯫ ꯑꯣ, ꯅꯪ ꯑꯃ ꯊꯣꯛꯂꯛꯑꯕ, ꯅꯪ ꯊꯣꯛꯂꯛꯑꯒ ꯃꯅꯤꯄꯨꯔ ꯂꯟꯅꯤꯀꯣ꯫ ꯁꯥꯏꯟꯇꯤꯁ ꯑꯃꯅ ꯕꯂꯞ ꯑꯃ ꯁꯥꯔꯝꯃꯤ, ꯄ꯭ꯔꯤꯊꯤꯕꯤ ꯄꯨꯝꯅꯃꯛ ꯂꯣꯏ ꯉꯥꯜꯂꯤ꯫ ꯑꯩꯈꯣꯏꯒꯤ, ꯑꯗꯒꯤ ꯑꯩꯈꯣꯏ ꯃꯅꯤꯄꯨꯔ ꯃꯆꯥ ꯑꯃꯅ ꯀꯔꯤ ꯄꯨꯊꯣꯛꯄ ꯌꯥꯎꯔꯒꯦ? ꯑꯩꯈꯣꯏ ꯃꯥꯏ ꯑꯣꯏꯖꯒꯦꯕ꯫ ꯃꯦꯔꯤ ꯀꯣꯝꯅ ꯕꯣꯛꯁꯤꯡ ꯊꯤꯟꯅꯕꯗ ꯁꯤ ꯇꯧꯔꯦ, ꯁꯤ ꯇꯧꯔꯦ ꯍꯥꯏꯕ ꯃꯇꯝꯗ ꯑꯩꯈꯣꯏ ꯀꯌꯥꯝ ꯀꯞꯄꯤꯕ ꯑꯩꯈꯣꯏꯅ꯫ ꯑꯣ, ꯅꯪꯁꯤ ꯀꯣꯟꯅ, ꯅꯪꯁꯤ ꯃꯅꯤꯄꯨꯔꯒꯤ, ꯑꯩꯈꯣꯏ ꯏꯟꯗꯤꯌꯥꯒꯤ ꯑꯣꯏꯅ ꯇꯥꯛꯏꯕꯅꯤꯀꯣ, ꯅꯪ ꯄꯨꯔꯤꯕ ꯍꯥꯏ ꯄꯣꯛꯑꯦꯕꯀꯣ꯫ ꯑꯁꯨꯃꯥꯏꯅ ꯇꯧꯗꯅ ꯑꯩꯈꯣꯏꯅ, ꯑꯩꯈꯣꯏꯗꯒꯤ ꯍꯦꯟꯅ ꯌꯥꯝ ꯄ꯭ꯔꯣꯃꯤꯅꯦꯟ ꯑꯣꯏꯕ ꯑꯐꯕ ꯃꯤ ꯄꯨꯝꯅꯃꯛꯁꯤ ꯄꯨꯊꯣꯛ, ꯃꯔꯩꯕꯥꯛ ꯅꯨꯡꯁꯤꯕ ꯂꯩꯁꯤ, ꯋꯥꯔꯛ ꯀꯜꯆꯔ ꯂꯩꯍꯟꯁꯤ, ꯑꯗꯒꯤ ꯃꯅꯤꯄꯨꯔꯒꯤ ꯀꯝꯃꯨꯅꯤꯇꯤ ꯃꯌꯥꯝꯁꯤꯡ ꯈꯣꯝꯖꯤꯜꯂꯒ ꯑꯩꯈꯣꯏ ꯑꯃꯠꯇꯅꯤ ꯍꯥꯏꯕ ꯑꯩꯈꯣꯏ ꯌꯨꯅꯥꯏꯠ ꯑꯣꯏꯅꯕ ꯇꯧꯁꯤ꯫ ꯑꯗꯨꯒ ꯂꯤꯗꯔ ꯍꯥꯏꯕꯁꯦ ꯌꯥꯝꯅ ꯑꯥꯏꯗꯤꯌꯦꯜ ꯑꯣꯏꯕ ꯂꯤꯗꯔ ꯑꯣꯏꯕꯤꯌꯣꯕ, ꯈꯣꯏꯔꯝꯖꯒꯦꯕ꯫ ꯑꯗꯨꯅ ꯑꯩ ꯑꯃꯨꯛꯀ ꯑꯄꯤꯜ ꯇꯧꯖꯔꯤ, ꯅꯤꯡꯊꯧ ꯁꯦꯝꯕꯒꯤꯗꯃꯛꯇ, ꯅꯤꯡꯊꯧ ꯁꯦꯝꯕꯒꯤꯗꯃꯛꯇ ꯂꯥꯟ ꯍꯧꯕꯒꯤ ꯃꯇꯝꯁꯦ ꯍꯧꯖꯤꯛ ꯑꯣꯏꯗ꯭ꯔꯦ꯫ ꯌꯥꯝ ꯆꯥꯎꯈꯠꯂꯕ 21st ꯁꯦꯟꯆꯨꯔꯤꯅꯤ꯫ ꯍꯧꯖꯤꯛꯁꯦ ꯃꯥꯁꯦ ꯃꯪꯐꯥꯎꯗ, ꯏꯪꯂꯤꯁꯅ ꯃꯪꯗꯅ ꯂꯩꯅꯕ ꯆꯥꯎꯈꯠꯄꯒꯤ ꯈꯣꯡꯊꯥꯡꯁꯤꯗ ꯂꯩꯔꯕꯅꯦ꯫ ꯗꯦ ꯑꯦꯟ ꯅꯥꯏꯠ ꯂꯩꯇ꯭ꯔꯦ, ꯁꯨ ꯅꯣꯝꯕ ꯃꯇꯝ ꯑꯃꯅꯤ꯫ ꯑꯗꯨ ꯀꯩꯁꯨ ꯅꯠꯇꯕ ꯁꯤ ꯃꯇꯝꯗ ꯑꯩꯈꯣꯏꯅ ꯑꯩꯈꯣꯏ ꯃꯁꯦꯟ ꯃꯔꯛꯇ ꯃꯟꯇ꯭ꯔꯤ ꯃꯨꯟꯅꯅꯕ, ꯑꯗꯨ ꯁꯤꯟꯅꯕ, ꯊꯤ ꯊꯤꯅ ꯉꯥꯡꯅꯕ, ꯃꯥꯅ ꯃꯥꯅꯤ, ꯑꯗꯨꯅ ꯑꯗꯨꯅꯤ ꯀꯥꯏꯅ ꯑꯩꯈꯣꯏꯒꯤ ꯑꯍꯜ ꯂꯃꯟ ꯍꯥꯏꯕꯗ ꯗꯣꯔꯥ ꯍꯨꯔꯥꯟꯕ ꯍꯥꯏꯗꯣꯛꯅꯔꯛꯑꯦ ꯍꯥꯏꯕꯁꯦ, ꯃꯁꯤ ꯂꯦꯖꯤꯁꯂꯦꯆꯔ ꯑꯃꯁꯨꯡ ꯂꯣ ꯃꯦꯀꯔꯁꯤꯡꯒꯤ ꯃꯆꯠ ꯅꯠꯇꯦꯀꯣ꯫ ꯑꯗꯨꯅ ꯃꯥꯅ ꯑꯩꯈꯣꯏ ꯅꯦꯁꯟ ꯐꯥꯔꯁ ꯍꯥꯏꯕꯁꯦ, ꯁ꯭ꯇꯦꯠ ꯐꯥꯔꯁ ꯍꯥꯏꯕꯁꯦ ꯈꯟꯕꯤꯔꯀꯥꯟꯗ ꯑꯩꯈꯣꯏ ꯈꯤꯇꯪ ꯆꯥꯎꯈꯠꯅꯕ ꯍꯣꯠꯅꯁꯤ꯫ ꯑꯗꯣ ꯃꯌꯥꯝ ꯇꯣꯛꯄꯤꯔꯣ꯫ ꯍꯣꯏ, ꯍꯣꯏ꯫ ꯃꯗ ꯃꯌꯥꯝ ꯈꯣꯡꯒꯨꯟ ꯇꯥꯕꯤꯔꯣ꯫ ꯇꯥꯗꯦ ꯍꯥꯏꯕ ꯅꯠꯇꯦ, ꯑꯃꯨꯛꯀ ꯍꯟꯅ ꯇꯥꯕꯤꯔꯣ ꯍꯥꯏꯕꯁꯤ ꯑꯩ ꯍꯥꯏꯖꯅꯤꯡꯉꯤ꯫ ꯌꯥꯝ ꯅꯨꯡꯉꯥꯏꯖꯩ꯫ ꯍꯧꯖꯤꯛꯀꯤ ꯑꯩꯈꯣꯏꯒꯤ ꯂꯩꯔꯤꯕ ꯁ꯭ꯀꯣꯂꯔꯁꯤꯞꯀꯤꯁꯤ ꯌꯥꯝꯅ ꯑꯆꯨꯝꯕ ꯈꯣꯡꯊꯥꯡ ꯑꯃꯅꯤ ꯍꯥꯏꯅꯁꯨ ꯑꯣꯖꯥꯅꯁꯨ ꯊꯝꯕꯤꯔꯤ꯫ ꯍꯥꯏꯕꯗꯤ IASꯇꯤ ꯑꯩꯈꯣꯏ ꯑꯦꯇꯦꯝꯞꯇꯤ ꯇꯧꯅꯤꯡꯕ, ꯑꯗꯨꯕꯨ ꯃꯗꯨꯗ ꯆꯪꯒꯗꯕ ꯀꯣꯔꯁꯇꯨ ꯂꯩꯇꯕꯁꯤꯡꯒꯤꯗꯨꯒꯤ ꯌꯦꯡꯉꯒ ꯑꯍꯥꯟꯕꯒꯤ ꯑꯣꯏꯅ 150 ꯂꯧꯈꯠꯀꯗꯕ ꯁꯨꯝꯕ ꯈꯣꯡꯊꯥꯡꯁꯤ ꯌꯥꯝꯅ ꯃꯥꯏ ꯄꯥꯛꯄ, ꯇꯨꯡꯗꯁꯨ ꯍꯦꯟꯅ ꯃꯁꯤꯡ ꯌꯥꯝꯅ ꯂꯧꯕ ꯉꯝꯅꯅꯕꯒꯤ ꯑꯗꯨꯒꯨꯝꯕ ꯂꯥꯂꯣꯡ ꯑꯃ, ꯈꯣꯡꯊꯥꯡ ꯑꯃ ꯂꯧꯈꯠꯄꯤꯔꯛꯀꯅꯤ ꯍꯥꯏꯅ ꯑꯩꯈꯣꯏ ꯂꯩꯉꯥꯛꯄꯨ ꯍꯥꯏꯇꯥꯔꯦ, ꯊꯥꯒꯠꯆ ꯐꯣꯡꯗꯣꯛꯆꯔꯤ꯫ ꯌꯥꯝꯅ ꯑꯐꯕ ꯈꯣꯡꯊꯥꯡ ꯑꯃꯅꯤꯅ ꯍꯥꯏꯖꯒꯦ꯫ ꯌꯥꯝ ꯅꯨꯡꯉꯥꯏꯖꯩ ꯑꯣꯖꯥ ꯁꯝꯖꯥꯅꯤ ꯉꯁꯤ ꯂꯦꯡꯁꯤꯟꯕꯤꯔꯒ ꯇꯣꯝ TVꯒꯤ ꯗ ꯃꯣꯔꯅꯤꯡ ꯇꯣꯛ, ꯗ ꯔꯦꯖꯤꯡ ꯚꯣꯏꯁꯇ ꯂꯦꯡꯁꯤꯟꯕꯤꯔꯒ ꯑꯩꯈꯣꯏꯒꯤ ꯉꯁꯤ ꯐꯣꯡꯉꯤꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡꯒꯤ ꯃꯇꯥꯡꯗ ꯑꯣꯖꯥꯒꯤ ꯑꯣꯏꯕ ꯃꯔꯤꯛ ꯆꯨꯝꯕ ꯋꯥꯈꯜꯂꯣꯟ ꯈꯔ ꯊꯝꯕꯤꯔꯝꯕ ꯑꯣꯖꯥꯕꯨ ꯑꯃꯨꯛ ꯍꯟꯅ ꯊꯥꯒꯠꯆ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯑꯣꯏꯅꯗꯤ ꯃꯇꯥꯡ ꯁ꯭ꯋꯥꯏꯁꯤꯗ ꯗ ꯃꯣꯔꯅꯤꯡ ꯇꯣꯛ, ꯔꯦꯖꯤꯡ ꯗ ꯚꯣꯏꯁ ꯂꯣꯏꯁꯤꯟꯖꯕꯒ ꯂꯣꯏꯅ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫